ꯇꯧꯔꯅꯨ꯫ ꯇꯧꯔꯅꯨꯀꯣ꯫ ꯃꯥ ꯈꯨꯠꯅ ꯆꯥꯗ꯭ꯔꯕꯣ? ꯁꯒꯣꯜ ꯇꯣꯡꯉꯕꯅꯤ꯫ ꯍꯥ? ꯏꯀꯥꯏ ꯈꯪꯗ꯭ꯔꯕ? ꯅꯪꯅ ꯏꯜꯂꯕꯣ? ꯑꯁꯤꯕꯨ ꯌꯦꯡꯉꯨ, ꯃꯁꯛ ꯈꯨꯠꯇ ꯏꯪꯕꯗꯒꯤ ꯑꯩ ꯂꯣꯏꯔꯦ꯫ ꯐꯖꯔꯦꯗ! ꯏꯃꯥ, ꯆꯥꯛꯇꯣ ꯑꯣꯏꯅ ꯆꯥꯊꯣꯛꯁꯤ ꯀꯥꯟꯅꯗꯦ꯫ ꯑꯩ ꯏꯀꯥꯏꯖꯔꯦ꯫ ꯍꯣꯏ, ꯍꯣꯏ, ꯍꯣꯏ꯫ ꯑꯩ ꯌꯦꯔꯥꯡ ꯀꯥꯏ ꯆꯠꯂꯒꯦꯀꯣ? ꯍꯣꯏ, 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 ꯍꯌꯦꯡ ꯆꯠꯁꯤ꯫ ꯃꯁꯛꯁꯤ ꯌꯦꯡꯅꯤꯡꯗꯦ, ꯏꯀꯥꯏꯖꯩꯌꯦꯕ ꯃꯤ ꯃꯃꯥꯡꯗ꯫ ꯀꯅꯥꯏ ꯃꯆꯥꯅꯣꯃ ꯑꯣꯐꯤꯁꯥꯔ ꯑꯣꯏꯒꯦꯔꯦꯗꯥꯏꯅꯦ? ꯅꯅꯥꯎ꯫ ꯅꯅꯥꯎ? ꯑꯧ꯫ ꯅꯅꯥꯎꯗꯤ? ꯑꯩꯈꯣꯏꯒꯤ ꯇꯥꯗꯒꯤ ꯃꯆꯥꯅꯨꯄꯥꯗꯣ꯫ ꯍꯣꯏꯅꯦ꯫ ꯇꯥꯗ ꯂꯩꯈꯤꯗ꯭ꯔꯦꯗꯅ, ꯍꯣꯏ꯫ ꯗꯗꯥꯗꯣ꯫ ꯑꯗꯨꯒꯤ ꯃꯆꯥꯅꯨꯄꯥꯗꯣ꯫ ꯏꯅꯝꯃ ꯄ꯭ꯔꯦꯃꯤꯂꯥ ꯂꯥꯛꯑꯝꯕꯗꯣ꯫ ꯏꯃꯥ, ꯊꯣꯏꯊꯣꯏꯁꯤꯅꯅꯦ ꯂꯥꯏꯔꯤꯛ ꯇꯥꯛꯑꯣ ꯈꯥꯡꯉꯝꯗ꯭ꯔꯦ, ꯑꯝꯇ ꯇꯥꯛꯎꯈꯤꯒꯦ꯫ ꯇꯥꯛꯑꯣ, ꯇꯥꯛꯑꯣ꯫ ꯆꯥꯛ ꯃꯥꯅꯦ, ꯀ꯭ꯂꯥꯁ 6ꯅꯦꯗꯥꯏꯅꯦ? ꯃꯥꯗꯤ ꯌꯥꯝ ꯈꯪꯉꯤꯅꯦ, ꯀꯃꯥꯏꯅ ꯃꯦꯇ꯭ꯔꯤꯛ ꯊꯥꯗꯧꯕ ꯈꯤꯇꯪ ꯉꯥꯏꯔꯦꯀꯣ? ꯈꯤꯇꯪ ꯉꯥꯏꯔꯦ꯫ ꯑꯅꯤ ꯁꯨꯔꯦ꯫ ꯇꯣꯟꯇꯣꯟꯕꯁꯨ꯫ ꯃꯦꯇ꯭ꯔꯤꯛꯇ ꯗꯤꯄꯥꯂꯤꯅꯅꯦ꯫ ꯊꯥꯗꯣꯏꯅꯦꯕ꯫ 10꯫ ꯊꯥꯏ, ꯀꯩꯅꯣ ꯍꯥꯏ? ꯑꯣ, ꯊꯥꯔꯦ꯫ ꯊꯥꯗꯣꯏꯅꯦ꯫ ꯊꯥꯔꯦ꯫ ꯊꯥꯔꯕꯅꯦ, ꯅꯠꯇ꯭ꯔꯥ? ꯇꯥꯡ 15ꯗ ꯄꯩꯈꯥ ꯐꯦꯕ꯭ꯔꯨꯋꯥꯔꯤꯒꯤ꯫ ꯄꯩꯈꯥ ꯇꯧꯗꯣꯏꯕ? ꯑꯩꯗꯤ ꯊꯥꯔꯦ ꯍꯥꯏꯕ꯫ ꯏꯃꯥ, ꯗꯤꯄꯥꯂꯤꯅꯅꯦ ꯃꯦꯇ꯭ꯔꯤꯛ ꯊꯥꯕ ꯆꯠꯄꯒꯤꯗꯣ ꯏꯃꯥꯅ ꯆꯠꯂꯒ ꯁꯪꯗꯣꯏꯅꯤ꯫ ꯃꯥꯅ ꯃꯅꯨꯡꯗ ꯏꯔꯤꯉꯩꯗ ꯀꯣ꯫ ꯁꯪꯗꯨꯉꯥꯏ ꯀꯩꯅꯣ꯫ ꯑꯗꯨꯅꯦꯕ꯫ ꯃꯤ ꯐꯔꯗꯤ ꯑꯩꯈꯣꯏꯗꯤꯅꯦ, ꯑꯗꯨꯝ ꯌꯥꯅꯤ꯫ ꯍꯣꯏ꯫ ꯃꯤ ꯍꯤꯡꯆꯥꯕ ꯑꯣꯏꯔꯗꯤꯅꯦ, ꯍꯟꯅꯐꯥꯎ ꯌꯦꯡꯉꯔꯣꯏ꯫ ꯌꯦꯡꯉꯔꯣꯏ꯫ ꯏꯆꯥ ꯈꯪꯗꯦ, ꯅꯨꯄꯤ ꯈꯪꯗꯦ, ꯑꯃ ꯈꯪꯗꯦ꯫ ꯍꯣꯏ, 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 ꯍꯣꯏ꯫ ꯑꯩꯈꯣꯏꯅ ꯀꯩꯅꯣꯅꯦ, ꯀꯩꯗꯧꯔꯦ? ꯑꯗꯨ ꯀꯩꯅꯣ? ꯆꯥꯛꯅꯦ꯫ ꯏꯃꯥ꯫ ꯈꯥꯃꯦꯟ ꯑꯁꯤꯟꯕ ꯌꯥꯎꯕ꯭ꯔꯣ? ꯌꯥꯎꯗꯦ, ꯌꯥꯎꯗꯦ꯫ ꯌꯥꯎꯋꯦ꯫ ꯍꯣꯏ, ꯆꯥꯅꯤꯡꯗꯦ ꯍꯥꯏꯔꯒ꯫ ꯌꯦꯡꯉꯨꯅꯦ, ꯍꯥꯎꯕꯅꯦ꯫ ꯗꯤꯄꯥꯂꯤꯗ ꯌꯦꯡꯈꯤꯒꯦ ꯉꯁꯤꯗꯤ꯫ ꯑꯁ, ꯐꯔꯛ ꯇꯥꯔꯦ ꯚꯤꯗꯤꯑꯣ ꯅꯝꯕꯁꯦ꯫ ꯆꯤꯟꯗꯤ ꯊꯣꯛꯄꯁꯦ ꯐꯗꯤ ꯂꯩꯔꯦ꯫ ꯍꯌꯦꯡꯗꯒꯤꯅꯦ, ꯑꯩ ꯔꯥꯡꯀꯥꯏ ꯆꯠꯂꯨꯔꯦꯕ꯫ ꯍꯣꯏ꯫ ꯑꯩ ꯑꯗꯨꯝ ꯍꯜꯂꯛꯑꯔꯣꯏ꯫ ꯀꯩꯒꯤꯅꯣ? ꯀꯩꯒꯤ? ꯂꯦꯛꯀꯦ꯫ ꯀꯩꯒꯤꯅꯣ? ꯈꯔ ꯂꯦꯛꯀꯦ, ꯃꯁꯤꯒ ꯐꯨꯅꯅꯕ꯫ ꯑꯩꯅ ꯊꯤꯟꯗꯣꯏꯅꯤ ꯀꯩꯅꯣ꯫ ꯍꯧꯈ꯭ꯔꯦꯗꯣ꯫ ꯈꯟꯅꯕ ꯍꯧꯈ꯭ꯔꯦ꯫ ꯀꯩ ꯍꯥꯏꯈ꯭ꯔꯦ? ꯃꯕꯥꯅꯤꯗꯪ ꯊꯅꯝꯃꯕ ꯍꯦꯛꯇ ꯈꯟꯅ ꯂꯩꯔꯝꯒꯅꯤ꯫ ꯑꯩ ꯆꯠꯂꯨꯈꯤꯒꯦ꯫ ꯑꯗꯨꯅꯦ ꯑꯉꯥꯡ ꯍꯥꯏꯗꯣ꯫ ꯑꯃꯗꯤ ꯑꯗꯨꯝ ꯈꯟꯅꯗꯣꯏꯅꯦꯕ, ꯑꯣꯟꯁꯤꯜꯂꯒ꯫ ꯑꯍꯟꯗꯣ? ꯅꯠꯇꯦ, ꯗꯤꯄꯥꯂꯤ꯫ ꯑꯣ꯫ ꯃꯣꯏꯗꯤꯅꯦ ꯏꯃꯥ, ꯈꯤꯇꯪ ꯊꯦꯡꯕꯁꯦ, ꯅꯪꯅ ꯈꯣꯡ ꯊꯦꯡꯉꯛꯏ, ꯅꯪꯅ ꯈꯨꯠ ꯊꯦꯡꯉꯛꯏꯅ ꯍꯦꯛꯇ ꯈꯟꯅꯔꯛꯄ꯫ ꯑꯗꯨꯅꯦ ꯇꯧꯔꯝꯒꯅꯤ꯫ ꯃꯌꯥꯏꯗ ꯐꯝꯃꯨꯒꯦꯀꯣ ꯑꯩ꯫ ꯅꯪꯁꯨ ꯅꯨꯄꯥꯗꯣ ꯑꯅꯤꯁꯤꯒ ꯋꯥꯔꯤ ꯅꯪ ꯆꯥꯛ ꯆꯥꯔꯕ ꯅꯠꯇ꯭ꯔꯣ? ꯆꯥꯔꯦ꯫ ꯐꯔꯦ, ꯑꯩꯁꯨ ꯆꯥꯛ ꯆꯥꯔꯦ꯫ ꯂꯣꯏꯗꯣꯔꯦ꯫ ꯂꯣꯏꯗꯣꯔꯦ꯫ ꯈꯤꯇꯪ ꯉꯥꯏꯔꯦ꯫ ꯍꯤꯗꯥꯛ ꯆꯥꯁꯜꯍꯧꯔꯣ ꯌꯥꯔꯦ ꯁꯤꯗ꯫ ꯑꯗꯨꯒ ꯇꯨꯝꯅꯕ꯫ ꯁꯪꯒꯣꯝ ꯊꯛꯏꯉꯩꯗ ꯆꯥꯍꯧꯕꯅ ꯐꯩ꯫ ꯍꯤꯗꯥꯛꯇꯣ ꯇꯞ ꯇꯞ ꯄꯤꯁꯜꯂꯛꯑꯗꯕꯅꯦ꯫ ꯍꯤꯗꯥꯛ ꯆꯥꯃꯟꯗꯅ ꯏꯕꯨꯡꯉꯣ ꯑꯩꯗꯤ ꯁꯤꯕꯨ ꯁꯤꯒꯗꯧꯔꯦ꯫ ꯁꯤꯗꯅꯕꯅꯦ ꯍꯤꯗꯥꯛ ꯆꯥꯏꯁꯦ꯫ ꯅꯠꯇꯦ, ꯍꯤꯗꯥꯛ ꯆꯥꯕꯩꯅꯦ ꯏꯃꯥ ꯐꯔꯛꯏꯁꯦ꯫ ꯍꯤꯗꯥꯛꯇꯣ꯫ ꯉꯔꯥꯡꯗꯤ ꯑꯍꯤꯡ ꯇꯨꯝꯗꯦꯀꯣ ꯅꯕꯣꯛꯁꯦ? ꯆꯥꯏ, ꯍꯤꯗꯥꯛꯇꯤ ꯆꯥꯏ꯫ ꯀꯔꯤ? ꯑꯍꯤꯡ ꯌꯥꯝ ꯇꯨꯝꯗꯦꯕ꯫ ꯇꯨꯝꯗꯦ꯫ ꯍꯤꯗꯥꯛꯇꯤ ꯆꯥꯏ꯫ ꯏꯃꯥ, ꯑꯩꯅ ꯉꯁꯤꯅꯦ ꯏꯃꯥꯟꯅꯕꯤꯅꯅꯦ, ꯅꯃꯤꯠ ꯌꯥꯝ ꯀꯨꯠꯁꯜꯂꯛꯑꯦ ꯍꯥꯏꯔꯦ꯫ ꯉꯥ? ꯑꯩꯁꯦ ꯃꯤꯠ ꯌꯥꯝ ꯀꯨꯠꯁꯜꯂꯛꯑꯦ ꯍꯥꯏꯔꯦꯕ꯫ ꯀꯨꯠꯁꯜꯂꯦ꯫ ꯑꯗꯨꯅ ꯏꯃꯥꯁꯦ ꯐꯖꯅ ꯇꯨꯝꯊꯣꯛꯑꯣꯕ꯫ ꯏꯃꯥ ꯇꯨꯝꯗ꯭ꯔꯗꯤ ꯑꯩꯁꯨ ꯁꯨꯡꯇꯨꯝ ꯇꯨꯝꯗ꯭ꯔꯦꯗꯅ꯫ ꯑꯣ꯫ ꯅꯕꯣꯛ ꯁꯪꯉꯤ꯫ ꯑꯩꯁꯨ ꯇꯧꯕ꯭ꯔꯣ? ꯏꯃꯥꯕꯨꯗꯤ ꯇꯧꯗꯤꯌꯦ, ꯅꯨꯡꯊꯤꯟꯒ ꯑꯗꯨꯝ ꯅꯪ ꯂꯩꯕꯅꯤꯅ꯫ ꯇꯨꯝꯗꯕꯩꯔ ꯃꯤꯠ ꯀꯨꯠꯂꯤꯗꯣ? ꯇꯨꯝꯗꯕꯩ ꯇꯨꯝꯃꯤꯕ꯫ ꯇꯨꯝꯃꯣ ꯃꯥꯏ ꯐꯖꯅ꯫ ꯍꯣꯏ꯫ ꯇꯨꯝꯃꯒ ꯄꯣꯝꯈꯠꯄꯅꯦ꯫ ꯇꯨꯝꯗ꯭ꯔꯒ ꯑꯗꯩ ꯄꯣꯝꯈꯠꯄꯅꯦ꯫ ꯅꯨꯡꯊꯤꯟ ꯇꯨꯝꯕꯁꯨ ꯍꯩꯇꯦꯗꯅ꯫ ꯑꯗꯨꯝ ꯈꯥꯡꯉꯦ꯫ ꯑꯩꯁꯨ ꯅꯨꯡꯊꯤꯟ ꯇꯨꯝꯕꯗꯤ ꯍꯩꯅꯗꯦ꯫ ꯑꯩꯗꯤꯅꯦ ꯅꯨꯡꯊꯤꯟꯕꯨ ꯇꯨꯝꯃꯛꯑꯕ ꯑꯩ ꯅꯥꯗꯣꯔꯝꯅꯦ ꯑꯗꯨꯝ ꯈꯪꯉꯦ꯫ ꯅꯨꯡꯊꯤꯟꯁꯦ ꯇꯨꯝꯕꯁꯦ ꯈꯪꯕ꯭ꯔꯥ? ꯑꯗꯨꯝ ꯇꯨꯝꯃꯛꯄ ꯅꯨꯡꯊꯤꯟ ꯇꯨꯝꯕꯁꯦ ꯏꯁꯥꯗ ꯌꯥꯝꯅ ꯍꯥꯏꯗꯤ ꯀꯩꯅꯣ, ꯌꯥꯝ ꯀꯩꯅꯣ ꯇꯧꯕꯗꯣ, ꯍꯥꯏꯗꯤ ꯊꯕꯛ ꯑꯃ ꯇꯧꯕꯗ, ꯊꯕꯛ ꯑꯃ ꯇꯧꯕꯗ ꯑꯩ ꯌꯥꯝ ꯋꯥꯔꯒ ꯇꯨꯝꯕꯕꯨꯗꯤ ꯐꯕꯅꯦꯕ꯫ ꯋꯥꯗꯅ ꯇꯨꯝꯕꯗꯤ ꯑꯗꯨꯅꯅꯦ ꯁꯨꯃꯥꯏꯅ ꯑꯩꯈꯣꯏꯒꯤ ꯃꯤ ꯈꯔꯗꯤ ꯑꯗꯨꯝ ꯄꯪꯇꯨꯝ ꯇꯨꯝ ꯌꯥꯏ, ꯑꯗꯣ ꯑꯩꯗꯤ ꯇꯨꯝꯃꯤ, ꯌꯥꯗꯦ꯫ ꯇꯨꯝꯃꯤ ꯃꯌꯥꯝ꯫ ꯄꯨꯡ 6 ꯇꯥꯕꯁꯦ, ꯁꯤꯗꯩꯗ ꯅꯕꯣꯛꯀꯤ ꯑꯩꯅ ꯚꯤꯗꯤꯑꯣꯁꯦ ꯍꯦꯛ ꯍꯦꯛ ꯁꯦꯝꯃꯦꯕ꯫ ꯚꯤꯗꯤꯑꯣꯗꯣ ꯑꯗꯨꯝ ꯊꯥꯔꯒ ꯑꯩꯅ ꯇꯨꯝꯕ ꯂꯩꯔꯝꯃꯦ꯫ ꯌꯥꯆꯪꯕꯩ ꯄꯨꯡ 6ꯁꯤꯗ꯫ ꯚꯤꯗꯤꯑꯣ ꯂꯣꯏ ꯂꯩꯔꯝꯕꯒ ꯌꯥꯎꯖꯥꯠꯅꯤ꯫ ꯌꯥꯔꯦ, ꯁꯤ ꯈꯔ ꯆꯥꯁꯜꯂꯨꯀꯣ ꯍꯣꯔꯦꯟ꯫ ꯆꯥꯁꯟꯒꯦ, ꯑꯩ ꯁꯨꯝ ꯊꯝꯈꯤꯗꯣꯏꯅꯦ꯫ ꯆꯥꯕꯨꯛ ꯊꯥꯡꯖꯤꯜꯂꯝꯗꯥꯏꯗꯣ꯫ ꯆꯥꯛ ꯑꯣꯛꯑꯕꯣ? ꯂꯣꯏꯔꯦ꯫ ꯂꯣꯏꯁꯜꯂꯁꯤ, ꯂꯣꯏꯁꯜꯂꯁꯤ꯫ ꯑꯗꯨ ꯍꯤꯗꯥꯛ ꯆꯥꯊꯣꯛꯑꯁꯤꯀꯣ ꯑꯗꯨꯗꯤ꯫ ꯆꯥꯛ ꯌꯥꯎꯔꯤꯌꯦ꯫ ꯑꯗꯨ ꯌꯣꯠꯁꯜꯂꯁꯤ, ꯃꯍꯤꯗꯣ ꯌꯣꯠꯁꯜꯂꯣ꯫ ꯍꯣꯔꯦꯟ ꯄ꯭ꯔꯣꯛ ꯄ꯭ꯔꯣꯛꯀ ꯇꯧꯅꯅꯕ ꯏꯁꯤꯡ꯫ ꯑꯗꯨ ꯂꯧ ꯌꯥꯅꯤ, ꯋꯥꯠꯂꯤ꯫ ꯌꯥꯎꯔꯤꯁꯦ꯫ ꯀꯩꯅꯣ? ꯑꯣ, ꯑꯕꯣꯛꯀꯤ ꯕꯨꯔꯨ ꯇꯧꯅꯅꯤ꯫ ꯏꯁꯤꯡꯗꯣ ꯑꯁꯥꯕꯗꯣ꯫ ꯍꯣꯏ, ꯂꯩꯔꯝꯒꯅꯤ꯫ ꯂꯧꯔꯨꯒꯦ, ꯍꯤꯗꯥꯛ ꯀꯩꯀꯥ ꯆꯥꯊꯣꯛꯑꯁꯨ ꯂꯧꯒꯦ꯫ ꯍꯤꯗꯥꯛ ꯌꯥꯔꯦꯗ, ꯀꯣꯟꯅ ꯇꯧꯔꯣ꯫ ꯑꯣ, ꯍꯤꯗꯥꯛ ꯆꯥꯊꯣꯛꯈ꯭ꯔꯁꯤꯀꯣ꯫ ꯏꯁꯤꯡ ꯑꯃꯨꯛ ꯍꯩꯗꯣꯛꯈ꯭ꯔꯗꯤ꯫ ꯍꯩꯗꯣꯛ, ꯍꯩꯗꯣꯛ, ꯑꯩ ꯂꯧꯔꯨꯗꯣꯏꯅꯤ꯫ ꯆꯠꯊꯣꯛꯀꯦ ꯍꯥꯏꯔꯣ? ꯐꯝꯊꯒꯦ ꯇꯧꯕ, ꯁꯨꯃꯥꯏꯅ ꯑꯣ, ꯉꯥꯊꯕꯗꯣ꯫ ꯉꯥꯗꯧ, ꯉꯥꯗꯧ, ꯉꯥꯗꯧ꯫ ꯑꯗꯨꯅ ꯐꯩꯌꯦꯕ꯫ ꯑꯗꯩ ꯁꯤ ꯐꯅꯦꯛꯁꯤ ꯈꯛꯀꯅꯨꯀꯣ꯫ ꯊꯥꯡꯒꯠꯂꯣ꯫ ꯇꯩꯊꯣꯛꯅꯤꯡꯉꯥꯏꯁꯨ ꯐꯗꯤ ꯂꯩꯁꯤ꯫ ꯇꯥꯅꯤ꯫ ꯃꯣꯏ ꯀꯀꯨ ꯍꯣꯏꯗꯣ ꯄꯨꯡ ꯀꯌꯥꯗ ꯆꯠꯂꯤ ꯃꯌꯨꯝꯗ? ꯈꯪꯗꯦꯕ ꯑꯗꯨꯗꯤ꯫ ꯃꯥꯗꯤꯅꯦ ꯏꯃꯥ, ꯅꯣꯡꯃ ꯅꯣꯡꯃꯒꯤ ꯑꯣꯄꯔꯦꯁꯟ ꯂꯩꯕ ꯂꯩꯇꯕ ꯑꯗꯨꯏ ꯃꯈꯥ ꯄꯣꯜꯂꯦ꯫ ꯑꯅꯥꯕ ꯃꯌꯥꯝ ꯑꯃ ꯂꯥꯛꯑꯗꯤ ꯑꯗꯨꯝ ꯂꯩꯔꯦ꯫ ꯑꯩ ꯑꯅꯤꯁꯤ ꯃꯅꯥꯛꯇ ꯉꯥꯛꯇ ꯐꯝꯃꯨꯒꯦ, ꯏꯃꯥ꯫ ꯊꯕꯛꯄꯨꯗꯤ ꯂꯩꯇ ꯄꯣꯠꯅꯤꯗ, ꯀꯥꯏꯀꯨꯗꯣ ꯎꯅꯤꯡꯕ꯫ ꯅꯣꯡꯃ ꯂꯥꯛꯆꯖꯅꯤ, ꯅꯣꯡꯃ ꯁꯪꯗꯕꯩꯅꯤ ꯂꯥꯛꯇ꯭ꯔꯤꯗꯣ꯫ ꯁꯪꯉꯒ ꯂꯥꯛꯆꯖꯅꯤ꯫ ꯌꯥꯝ ꯆꯤꯜꯂꯦ ꯀꯥꯏꯀꯨꯗꯣ꯫ ꯅꯔꯁꯅꯤꯅ ꯑꯣꯏꯔꯤꯗꯣ꯫ ꯑꯗꯩ ꯗꯣꯛꯇꯔ ꯑꯃ ꯃꯈꯥ ꯂꯩꯕꯅꯤꯅ꯫ ꯑꯗꯨꯒꯤꯅꯦꯕ ꯆꯤꯜꯂꯤ꯫ ꯑꯗꯣ ꯀꯩꯅꯣ ꯇꯧꯋꯤ꯫ ꯃꯌꯨꯝꯁꯤ ꯁꯤꯗꯩ ꯅꯠꯇꯦꯕ꯫ ꯅꯠꯇꯦ꯫ ꯑꯥꯗꯩ ꯍꯥꯏꯊꯔ ꯂꯩꯕꯅꯦꯕ꯫ ꯍꯥꯏꯊꯕ ꯖꯒꯥꯗꯣ ꯀꯩꯅꯣꯝ ꯍꯥꯏꯅꯦ꯫ ꯀꯩꯅꯣ ꯑꯩꯁꯨ ꯀꯥꯎꯔꯦ꯫ ꯀꯥꯎꯔꯦ꯫ ꯁꯨꯒꯨꯅꯨ꯫ ꯁꯨꯒꯨꯅꯨ꯫ ꯆꯨꯝꯃꯦ, ꯆꯨꯝꯃꯦ꯫ ꯁꯨꯒꯨꯅꯨ ꯍꯥꯏꯕ꯫ ꯅꯕꯣꯛꯇꯤ ꯌꯥꯝ ꯅꯤꯡꯁꯤꯡꯕꯅꯦ, ꯕ꯭ꯔꯦꯟ ꯌꯥꯝ ꯐꯩꯌꯦ ꯅꯕꯣꯛꯇꯤ꯫ ꯏꯃꯥꯗꯤ ꯕ꯭ꯔꯦꯟ ꯌꯥꯝ ꯐꯩꯌꯦ꯫ ꯑꯩꯈꯣꯏꯗꯤ ꯍꯦꯛꯇ ꯀꯥꯎꯋꯦ꯫ ꯑꯣ, ꯐꯖꯒꯦ ꯏꯕꯦꯝꯃ, ꯐꯖꯒꯦ꯫ ꯁꯤꯗ꯭ꯔꯤꯉꯩꯗ ꯈꯔ ꯐꯍꯧꯒꯦ꯫ ꯍꯣꯏ꯫ ꯑꯣꯏ꯫ ꯄꯨꯛ ꯄꯤꯛ ꯊꯜꯂ ꯃꯥꯜꯂꯦ꯫ ꯕꯣꯗꯤ ꯑꯗꯨꯝ ꯇꯣꯛꯊꯣꯛꯁꯤꯀꯣ꯫ ꯇꯣꯛꯑꯅꯤ, ꯍꯤꯗꯥꯛ ꯆꯥꯍꯜꯂꯗꯕꯅꯤ꯫ ꯍꯤꯗꯥꯛ ꯆꯥꯔ ꯇꯨꯝꯃꯁꯦꯕ꯫ ꯆꯥꯗ꯭ꯔꯁꯨ ꯇꯨꯝꯃ ꯂꯣꯏꯔꯦ꯫ ꯅꯠꯇꯦꯍꯦ, ꯍꯤꯗꯥꯛꯇꯤ ꯆꯥꯁꯟꯁꯦ꯫ ꯀꯩꯅꯣ ꯇꯧꯅꯤ꯫ ꯍꯣꯏ꯫ ꯍꯤꯗꯥꯛꯇꯤ ꯆꯥꯊꯣꯛꯇꯕ ꯌꯥꯗꯦ꯫ ꯁꯤ ꯀꯩꯒꯤ ꯆꯥꯗꯣꯏꯅꯤ? ꯁꯤ ꯂꯩꯔꯤꯁꯦ꯫ ꯑꯃ, ꯑꯅꯤ, ꯑꯍꯨꯝ, ꯃꯔꯤ꯫ ꯁꯤ ꯆꯥꯔꯦꯗꯅ, ꯑꯗꯨ ꯇꯨꯝꯕ ꯌꯥꯔꯦ꯫ ꯍꯤꯗꯥꯛ ꯆꯥꯗꯕꯤꯅꯦ꯫ ꯍꯣꯏ꯫ ꯍꯣꯔꯦꯟ ꯅꯪ ꯑꯃꯨꯛ ꯇꯨꯝꯕ ꯉꯝꯃꯣꯏꯕ꯫ ꯑꯍꯤꯡꯗ ꯍꯦꯛꯇ ꯍꯧꯒꯠꯂꯛꯀꯅꯤꯕ꯫ ꯁꯤ ꯒꯨꯂꯤꯁꯦ ꯌꯥꯝ ꯑꯁꯥꯡ ꯄꯣꯊꯥꯅꯕꯁꯨ ꯌꯥꯎꯔꯤꯅꯦ ꯒꯨꯂꯤꯁꯦ꯫ ꯑꯗꯨ ꯆꯥꯒꯦ ꯑꯗꯨꯗꯤ꯫ ꯇꯨꯝꯕ ꯌꯥꯕꯗꯣ꯫ ꯑꯩꯗꯤꯅꯦ, ꯁꯨꯝ ꯇꯨꯝꯕꯁꯦ, ꯃꯤꯠꯁꯦ ꯎꯏꯁꯜꯂꯨꯁꯨ ꯑꯗꯨꯗꯣ, ꯑꯗꯨꯝꯕꯗꯣ꯫ ꯑꯗꯨꯝ ꯂꯩꯕ꯫ ꯑꯗꯨꯝꯕꯗꯤ ꯒꯨꯂꯤ ꯌꯥꯎꯔꯤꯅꯦ ꯁꯤ꯫ ꯑꯗꯒꯤꯅꯦ, ꯑꯩꯅꯅꯦ, ꯎꯏꯔꯛꯑꯀꯥꯟꯗꯁꯨ ꯇꯨꯝꯗꯕ꯫ ꯑꯣ, ꯑꯗꯨꯗꯣ, ꯁꯤ ꯒꯨꯂꯤꯁꯦ ꯍꯌꯦꯡ ꯗꯣꯛꯇꯔꯅ ꯊꯥꯔꯛꯏꯁꯦ, ꯑꯍꯟ ꯑꯣꯏꯔꯛꯑꯕꯅꯤꯅ ꯇꯨꯝꯕ ꯋꯥꯠꯂꯛꯏꯗꯅ, ꯑꯗꯨꯒꯤ ꯇꯨꯝꯕ ꯌꯥꯅꯕ ꯍꯤꯗꯥꯛ ꯃꯌꯥꯝ, ꯏꯒꯤ ꯍꯤꯗꯥꯛ, ꯑꯗꯩ ꯈꯨꯠ ꯅꯤꯛ ꯑꯃꯨꯛ ꯑꯃꯨꯛ ꯁꯨꯃꯥꯏꯅ ꯅꯤꯛꯄ ꯌꯥꯎꯋꯤꯗꯅ, ꯑꯗꯨꯗꯣ, ꯑꯗꯨ ꯒꯨꯂꯤ ꯌꯥꯎꯋꯤ꯫ ꯁꯤꯁꯦ ꯇꯣ, ꯁꯤꯁꯦ꯫ ꯉꯔꯥꯡꯅꯦ, ꯑꯩꯁꯦ ꯊꯤ ꯐꯥꯏꯌꯦꯕ꯫ ꯑꯗꯩ ꯊꯤꯗꯣ ꯐꯥꯏꯔꯒ ꯊꯅꯝꯃꯦ꯫ ꯑꯩꯈꯣꯏ ꯃꯥꯏ ꯆꯥꯝꯊꯣꯛꯄ ꯊꯠꯆꯟꯕꯗꯤ ꯇꯧꯗ꯭ꯔꯦ꯫ ꯑꯗꯒꯤꯅꯦ ꯈꯨꯠꯁꯦ ꯊꯠ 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 ꯅꯤꯛꯂꯛꯑꯦꯕ꯫ ꯄꯥꯈꯠꯇꯅ꯫ ꯆꯦꯆꯥꯗ ꯀꯧꯕ ꯁꯨꯡꯈꯨꯝ ꯈꯨꯝꯗꯕ꯫ ꯃꯥꯅ ꯆꯦꯜꯂꯛꯑꯦ꯫ ꯀꯩꯗꯧꯔꯒꯦ? ꯈꯪꯗꯦ, ꯈꯪꯗꯦ, ꯈꯨꯠꯀ ꯊꯠ ꯊꯠ ꯅꯤꯛꯑꯦ, ꯑꯩ ꯌꯥꯝ ꯋꯥꯔꯦ ꯍꯥꯏꯕ꯫ ꯑꯗꯣ ꯑꯗꯩ ꯑꯗꯨꯝ ꯐꯥꯗꯣꯛꯈ꯭ꯔꯦ꯫ ꯀꯨꯏꯅ ꯂꯩꯔꯀꯥꯟ ꯐꯔꯤ ꯄꯣꯠꯅꯤꯗ꯫ ꯒꯨꯂꯤꯗꯣ ꯆꯥꯗꯕꯅꯦꯕ꯫ ꯉꯁꯥꯏꯗꯤꯅꯦ ꯅꯕꯣꯛꯁꯦ, ꯑꯩꯁꯨ ꯍꯜꯂꯛꯑꯒ ꯑꯇꯩ ꯑꯇꯩ ꯊꯕꯛ ꯇꯧꯔꯦ, ꯑꯗꯒꯤ ꯇꯥꯗꯒꯤꯗꯣ꯫ ꯑꯩ ꯑꯃ ꯌꯥꯎꯗꯗꯤ ꯌꯥꯗꯦꯗꯅ꯫ ꯃꯃꯥꯡꯗꯒꯤ ꯀꯩꯅꯣ ꯃꯌꯥꯝꯗꯣ ꯀꯣꯊꯣꯛꯑꯦ, ꯑꯗꯒꯤ ꯃꯥꯅ ꯅꯣꯏ ꯇꯥꯗꯗꯨꯒ ꯁꯨꯔꯤꯔꯣ? ꯍꯣꯏ, ꯑꯩꯁꯨ ꯁꯨꯝ ꯌꯥꯎꯁꯟꯕ, ꯁꯤ ꯇꯧ, ꯁꯤ ꯇꯧ ꯍꯥꯏꯗꯣ꯫ ꯁꯪꯒꯣꯏ ꯃꯅꯤꯡꯒꯤ ꯅꯥꯄꯤ ꯃꯌꯥꯝꯗꯣ ꯑꯗꯨ ꯐꯣꯏꯗꯠꯄ ꯈꯣꯠꯇꯠꯄ ꯂꯣꯏ ꯇꯧꯃꯤꯟꯅꯕ꯫ ꯑꯣꯅꯤꯡꯉꯦ꯫ ꯃꯥ, ꯀꯃꯥꯏꯅ ꯑꯣꯅꯤꯡꯉꯤꯅꯣ ꯏꯃꯥꯅ ꯑꯃꯨꯛ? ꯅꯪ ꯁꯛꯇꯥꯗꯨꯗ꯫ ꯑꯩ ꯁꯛꯇꯥ ꯅꯕꯣꯛꯁꯦ ꯒꯨꯂꯤ ꯆꯥꯊꯣꯛꯑꯣ꯫ ꯏꯃꯥ ꯒꯨꯂꯤ ꯆꯥꯊꯣꯛꯑꯣ꯫ ꯃꯍꯤ ꯊꯛꯀꯦ꯫ ꯏꯁꯤꯡ ꯊꯛꯑꯣ꯫ ꯑꯁꯤ ꯀꯅꯥ ꯄꯤꯔꯝꯃꯤꯅꯣ ꯑꯆꯥꯄꯣꯠꯁꯤꯕꯨ? ꯍꯥꯎꯅꯤꯗ ꯁꯤꯗꯤ ꯑꯩꯅ ꯆꯥꯊꯣꯛꯀꯦꯗ꯫ ꯑꯃꯨꯛꯀ? ꯑꯃꯨꯛꯀ? ꯌꯥꯔꯕ? ꯌꯥꯔꯦ꯫ ꯒꯨꯂꯤ ꯆꯥꯊꯣꯛꯑꯁꯤꯀꯣ꯫ ꯁꯤ ꯍꯣꯔꯦꯟ, ꯍꯧꯖꯤꯛ ꯆꯥꯊꯣꯛꯑꯁꯤꯅꯗ꯫ ꯐꯨꯠꯇꯣꯏꯅꯦ ꯁꯤ ꯑꯃꯨꯛ꯫ ꯄꯨꯔꯥ ꯑꯗꯨ ꯆꯥꯊꯣꯛꯑꯣ, ꯑꯗꯨ ꯆꯥꯊꯣꯛꯑꯣ꯫ ꯒꯨꯂꯤ ꯆꯥꯊꯣꯛꯑꯦꯗꯅ꯫ ꯑꯗꯨ ꯇꯨꯝꯃꯁꯦ꯫ ꯄꯨꯡ ꯌꯥꯝ ꯊꯦꯡꯉꯦ, ꯏꯃꯥ꯫ ꯑꯩ ꯑꯣꯟꯊꯣꯛꯄꯤꯒꯦ ꯍꯥꯏꯔꯣ? ꯉꯥꯏꯈꯣ, ꯉꯥꯏꯈꯣ, ꯁꯤꯗ ꯑꯣꯟꯊꯣꯛꯑꯣ꯫ ꯃꯅꯦ, ꯃꯅꯦ꯫ ꯃꯅꯥꯡ, ꯁꯤꯗ ꯑꯣꯟꯊꯣꯛꯑꯣ, ꯁꯤꯗ꯫ ꯌꯥꯎꯏ꯫ ꯁꯤꯗ ꯑꯣꯏꯅ ꯑꯣꯟꯊꯣꯛꯑꯣ꯫ ꯊꯠꯄꯁꯨ ꯌꯥꯗꯕ꯫ ꯍꯣꯏ, ꯆꯥꯛ ꯀꯩꯅꯣꯗꯣ ꯑꯃ ꯃꯣꯏ ꯀꯩꯅꯣ꯫ ꯈꯔ ꯀꯟꯕ ꯌꯥꯎꯋꯦ ꯁꯤꯅ꯫ ꯑꯗꯨꯝ ꯁꯥꯏꯔꯒ ꯂꯩꯕ꯫ ꯁꯥꯏꯌꯦ ꯉꯔꯥꯡꯁꯨ꯫ ꯒꯨꯂꯥ, ꯒꯨꯂꯥ ꯌꯥꯎ ꯀꯅꯥ ꯄꯣꯔꯛꯏꯁꯤꯕꯣ? ꯍꯥꯎꯕ ꯃꯌꯥꯝ ꯌꯥꯎꯔꯤ꯫ ꯄꯥꯏꯔꯨꯅꯨ꯫ ꯄꯥꯏꯔꯣꯏ, ꯄꯥꯏꯔꯣꯏ꯫ ꯄꯥꯏꯕꯤꯔꯣ, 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 ꯄꯥꯏꯕꯤꯔꯣ꯫ ꯊꯕꯛ ꯇꯧꯕꯗꯤ ꯌꯥꯗꯕ꯫ ꯁꯦ, ꯒꯨꯂꯤ ꯆꯥꯊꯣꯛꯑꯣ꯫ ꯃꯤꯒꯤ ꯒꯥꯔꯗ ꯇꯧꯕꯗꯤ ꯆꯠꯂꯤꯕ꯫ ꯀꯅꯥꯏ ꯒꯥꯔꯗ ꯇꯧꯔꯤꯅꯣ ꯑꯩꯕꯣ? ꯑꯩꯈꯣꯏ ꯄꯨꯝꯅꯃꯛꯀꯤ ꯒꯥꯔꯗ ꯇꯧꯔꯤꯅꯤ ꯅꯪ ꯆꯠꯂꯤꯗꯣ꯫ ꯏꯀꯥꯏꯗ ꯃꯥꯅꯤ꯫ ꯃꯥꯁꯦ ꯆꯥꯊꯣꯛꯁꯤꯁꯦ ꯍꯤꯗꯥꯛ꯫ ꯒꯨꯂꯤ ꯆꯥꯊꯣꯛꯑ ꯇꯨꯝꯊꯣꯛꯑꯁꯤ꯫ ꯉꯔꯥꯡꯗꯣ ꯒꯨꯂꯤꯁꯦ ꯆꯥꯈ꯭ꯔꯕꯣ? ꯆꯥꯏ꯫ ꯑꯣ, ꯆꯥꯔꯗꯤ ꯐꯔꯦ꯫ ꯑꯗꯣ ꯉꯁꯤꯒꯤ ꯑꯃꯨꯛ ꯆꯥꯁꯜꯂꯨ꯫ ꯑꯩꯗꯤ ꯑꯣꯛꯑꯦ, ꯂꯣꯏꯅ ꯑꯣꯛꯑꯦ꯫ ꯒꯨꯂꯤ ꯄꯤꯔꯛꯑ, ꯒꯨꯂꯤ ꯆꯥꯗꯅ ꯌꯥꯔꯣꯏ꯫ ꯀꯩꯅꯣ ꯃꯤ ꯇꯧꯔꯤꯁꯤꯕꯣ? ꯌꯥꯔꯣꯏꯗ ꯆꯪꯉꯤ꯫ ꯑꯣꯊꯣꯛꯑꯣ, ꯑꯣꯊꯣꯛꯑꯣ꯫ ꯅꯪ ꯅꯪ ꯂꯥꯎꯕꯗꯣ꯫ ꯑꯣꯊꯣꯛꯑꯣ꯫ ꯑꯗꯨꯅ ꯇꯜꯂꯤ꯫ ꯕꯨꯕꯨ ꯇꯧꯊꯣꯛꯁꯤꯔꯥ? ꯇꯧꯁꯤ꯫ ꯏꯃꯥ꯫ ꯏꯁꯤꯡ ꯄꯨꯔꯛꯎꯔꯥ? ꯏꯃꯥ꯫ ꯀꯩꯅꯣ? ꯇꯧꯔꯛꯑꯅꯤ꯫ ꯕꯟ꯫ ꯕꯟ꯫ ꯌꯥꯝ ꯁꯥꯎꯅꯤꯡꯉꯦ꯫ ꯕꯟ ꯈꯟꯅꯔꯦ꯫ ꯍꯤꯗꯥꯛ ꯑꯝꯇ ꯍꯥꯟꯖꯒꯦ꯫ ꯅꯆꯠꯇꯨꯅꯅꯦ ꯈꯟꯅꯩꯁꯦ, ꯀꯩꯗꯧ ꯈꯟꯅꯔꯨꯔꯦ ꯏꯆꯥꯕꯨ? ꯏꯃꯥ, ꯄ꯭ꯔꯦꯝꯖꯤꯠ ꯅꯪ ꯀꯩꯗꯧꯔꯤꯅꯣ? ꯄ꯭ꯔꯦꯝꯖꯤꯠ ꯅꯪ ꯀꯩꯗꯧꯔ ꯐꯝꯃꯤꯗꯨꯅ? ꯏꯀꯥꯏꯗ꯭ꯔꯣ ꯄ꯭ꯔꯦꯝꯖꯤꯠ ꯃꯃꯥꯡꯗ? ꯑꯗꯨꯅꯤ꯫ ꯕꯣꯕꯣꯛ ꯆꯥꯔꯕꯣ? ꯏꯃꯥ, ꯂꯥꯎ, ꯂꯥꯎ꯫ ꯑꯩꯒꯤ꯫ ꯀꯅꯥꯅꯣ ꯂꯥꯛꯑꯦ? ꯕꯟ, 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 ꯕꯟ꯫ ꯃꯥ ꯀꯅꯥꯅꯣ ꯂꯥꯛꯑꯦꯗꯣ? ꯉꯁꯥꯏ ꯏꯔꯨꯖꯕꯗꯣ? ꯅꯣꯛꯐꯦꯠꯀ ꯇꯧ ꯂꯩ꯫ ꯑꯁꯤ ꯊꯥꯡꯖꯤꯜꯂ ꯐꯝꯃꯣ꯫ ꯌꯥꯔꯅꯤ꯫ ꯁꯤ ꯁꯥꯔꯣꯏꯗ꯭ꯔꯣ? ꯁꯥꯔꯣꯏꯗ, ꯁꯣꯝ ꯅꯥꯀꯟ ꯐꯝꯃꯣ ꯍꯥꯏꯕꯅꯤ꯫ ꯌꯥꯔꯦ꯫ ꯅꯪꯗꯤ ꯀꯩꯝꯇ ꯆꯠꯊꯣꯛꯇ꯭ꯔꯦ? ꯆꯠꯇꯦ꯫ ꯆꯥꯛꯇꯤ? ꯆꯥꯔꯦ꯫ ꯍꯧꯖꯤꯛ ꯆꯥꯔ ꯂꯥꯛꯏꯅꯦ꯫ ꯑꯣ꯫ ꯅꯪ ꯆꯥꯔꯕꯣ? ꯆꯥꯔꯦ꯫ ꯀꯩ ꯏꯟꯖꯥꯡꯅꯣ? ꯈꯪꯗꯦꯗ, ꯈꯥꯃꯦꯟ ꯑꯁꯤꯟꯕ ꯈꯔ ꯊꯣꯡ, ꯋꯥꯎꯔꯤ ꯋꯥꯎꯔꯤ ꯑꯗꯨꯗꯤ꯫ ꯕꯨꯕꯨ ꯇꯧꯊꯣꯛꯁꯦ꯫ ꯁꯤ, ꯕꯨꯕꯨ, ꯕꯨꯕꯨ꯫ ꯁꯦꯔꯥꯟ ꯇꯨꯔꯥꯟ ꯄꯪꯊꯛ ꯊꯛꯑꯦꯕ꯫ ꯈꯥꯃꯦꯟ ꯑꯁꯤꯟꯕꯁꯨ ꯊꯛꯏ, ꯑꯗꯒꯤ ꯂꯣꯏ ꯊꯛꯏ꯫ ꯁꯦ, ꯆꯥꯛ ꯄꯨꯊꯣꯛꯑꯣ, ꯄꯨꯊꯣꯛꯑꯣ, ꯄꯨꯊꯣꯛꯑꯣ꯫ ꯑꯃꯈꯛꯇ ꯆꯥꯗꯦꯕ꯫ ꯑꯣꯊꯣꯔꯛꯑꯣꯁꯦ, ꯅꯪ ꯌꯥꯗ ꯌꯥꯗꯦ꯫ ꯇꯨ, ꯁꯤ ꯃꯣꯃꯣ ꯂꯥꯎꯋꯦ꯫ ꯕꯨꯕꯨ ꯇꯧꯊꯣꯛꯁꯦ꯫ ꯃꯆꯤꯟ ꯇꯤꯡꯊꯣꯛꯑꯣ꯫ ꯂꯥꯎꯔꯒꯅꯦ, ꯍꯦꯛꯇ ꯄꯟꯕ ꯌꯥꯔꯛꯁꯤꯗ꯫ ꯑꯗꯨ ꯕꯨꯕꯨ ꯇꯧꯊꯣꯛꯑꯣ꯫ ꯇꯧꯊꯣꯛꯈ꯭ꯔꯣꯗꯣ꯫ ꯁꯣꯝ ꯅꯥꯀꯟꯒꯤꯗꯤ ꯌꯥꯝ ꯄꯜꯂꯝꯃꯦꯕ꯫ ꯑꯩꯅꯅꯦ, ꯌꯥꯗ ꯂꯜꯂꯛꯄꯩꯅꯦ꯫ ꯂꯩꯅꯅꯦ, ꯍꯣꯔꯦꯟ ꯈꯦꯠꯇꯣꯛ ꯈꯦꯠꯇꯣꯛ ꯌꯥꯔꯛꯇꯕ ꯌꯥꯗ ꯂꯜꯂꯦ, ꯂꯜꯂꯦ꯫ ꯇꯧꯋꯦꯕ, ꯑꯗꯩ ꯐꯥꯗꯣꯛꯈ꯭ꯔꯦ꯫ ꯁ꯭ꯋꯥꯏꯗ ꯌꯥꯗ ꯂꯜꯂꯥ ꯂꯜꯂꯥ ꯑꯣꯜꯂꯦ, ꯂꯜꯂꯥ ꯂꯜꯂꯥ ꯇꯧꯋꯦꯗ ꯍꯥꯏꯕ꯫ ꯊꯥꯗꯔꯣ꯫ ꯕꯨꯕꯨ ꯇꯧꯊꯣꯛꯁꯤꯔꯣ? ꯍꯥ, ꯀ꯭ꯔꯤꯁꯅ ꯒꯣꯕꯤꯟꯗ ꯔꯥꯙꯦ ꯁ꯭ꯌꯥꯝ꯫ ꯕꯨꯕꯨ ꯇꯧꯊꯣꯛꯁꯤ꯫ ꯔꯥꯙꯦ ꯁ꯭ꯌꯥꯝꯅ ꯀꯥꯏ ꯆꯠꯈ꯭ꯔꯕ? ꯂꯧꯔꯥ? ꯕꯨꯕꯨ ꯇꯧꯀꯣ꯫ ꯅꯪ ꯊꯛꯀꯦꯁꯨ ꯊꯛꯑꯣ꯫ ꯃꯥꯅ ꯁꯣꯝ ꯅꯥꯀꯟꯗ ꯌꯦꯡꯉꯤ꯫ ꯑꯦ, ꯂꯥꯏꯔꯤꯛꯀ ꯇꯧꯊꯔꯝꯃꯦ꯫ ꯂꯥꯏꯔꯤꯛ ꯌꯥꯝ ꯍꯩ ꯃꯥ꯫ ꯂꯥꯏꯔꯤꯛꯀ ꯐꯖꯅ ꯇꯧꯊ ꯂꯩꯔꯝꯃꯦ꯫ ꯍꯣꯝꯋꯥꯔꯛ ꯌꯥꯝ ꯄꯤꯔꯛꯑꯝꯃꯦ, ꯀ꯭ꯂꯥꯁ 6 ꯀꯥꯔꯛꯑꯕꯅꯤꯅꯅꯦ꯫ ꯂꯥꯏꯔꯤꯛꯇꯣ ꯌꯥꯝꯅ ꯂꯨꯔꯦ ꯍꯧꯖꯤꯛ꯫ ꯂꯨꯅꯤ꯫ ꯃꯥ ꯍꯟꯗꯛ ꯄ꯭ꯔꯨꯞ ꯄ꯭ꯔꯨꯞ ꯑꯗꯨꯗꯤ ꯌꯥꯝ ꯁꯥꯔꯒ ꯈꯥꯏ꯫ ꯁꯥꯍꯜꯂꯛꯏꯅꯦ꯫ ꯁꯥ ꯃꯥꯅꯦ꯫ ꯁꯥꯅꯦ, ꯁꯥꯍꯜꯂꯛꯄ꯫ ꯄ꯭ꯔꯨꯞ ꯄ꯭ꯔꯨꯞ ꯇꯧꯕꯗꯅꯦ ꯌꯥꯗ ꯅꯨꯡꯉꯥꯏꯅꯕ꯫ ꯁꯤꯗ, ꯁꯤꯗ, ꯁꯤꯗ꯫ ꯁꯤꯗ ꯀꯥꯝꯊꯣꯛꯁꯤꯗ꯫ ꯇꯞꯅ, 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 ꯇꯞꯅ꯫ ꯅꯠꯇꯦ, ꯅꯠꯇꯦ, ꯏꯃꯥ ꯁꯤꯗꯅꯦ꯫ ꯑꯗꯨꯗ, ꯑꯗꯨꯗ꯫ ꯗꯁꯕꯤꯟꯗ꯫ ꯌꯥꯔꯦ꯫ ꯌꯥꯔꯕ? ꯈꯔ ꯐꯔꯕ? ꯑꯃꯨꯛ ꯇꯧꯈꯤꯗ꯭ꯔꯥ? ꯑꯃꯨꯛꯀ ꯇꯧꯔꯣ? ꯌꯥꯏ꯫ ꯅꯪ ꯁꯤ ꯑꯃꯨꯛ ꯌꯥꯔꯦ, ꯇꯧꯔꯅꯨ, ꯌꯥꯔꯦ, ꯇꯧꯔꯅꯨ, ꯌꯥꯔꯦ꯫ ꯆꯦ ꯔꯣꯃꯤ ꯉꯥꯎꯕꯤ ꯌꯥꯔꯦ꯫ ꯑꯩꯉꯣꯟꯗ ꯁꯥꯎꯔꯤ, ꯃꯥꯏ ꯁꯥꯎꯔꯤ꯫ ꯀꯩꯅꯣꯗꯣ ꯂꯧꯔꯣ꯫ ꯁꯤꯗ ꯀꯥꯝꯊꯣꯛꯑꯣ꯫ ꯑꯩꯕꯨ ꯇꯨꯝꯕ ꯅꯪꯈꯤꯗ꯭ꯔꯣ? ꯅꯪꯅꯤ, ꯅꯪꯅꯤ, ꯇꯨꯝꯕ ꯅꯪꯒꯗ꯭ꯔꯣ, ꯇꯨꯝꯕ꯫ ꯅꯪ ꯑꯗꯨꯗꯣ? ꯊꯕꯛ ꯆꯠꯀꯗꯣꯏꯕ꯫ ꯀꯥꯏ ꯆꯠꯇꯣꯏꯕ? ꯁꯤꯗꯩ ꯀꯣꯏꯕ꯫ ꯏꯟꯖꯥꯡ ꯑꯍꯥꯎꯕꯁꯦ, ꯏꯟꯖꯥꯡ ꯌꯨ ꯑꯍꯥꯎꯕ ꯊꯛꯄ ꯆꯠꯀꯦ ꯇꯧꯕ꯫ ꯍꯣꯏꯅꯦ, ꯑꯗꯣ ꯍꯥꯏ, ꯌꯨ ꯊꯛꯎꯁꯦ, ꯀꯩꯗꯧꯔꯒꯦ? ꯒꯤꯂꯥꯁ ꯑꯃ ꯄꯨꯔꯛꯑꯣ, ꯊꯛꯀꯦ꯫ ꯁꯤꯗ ꯂꯩ ꯃꯌꯥꯝꯁꯤꯗꯤ ꯊꯛꯅꯕ ꯃꯌꯥꯝ ꯂꯩꯁꯤꯗꯤ꯫ ꯃꯍꯤ ꯉꯥꯛꯇ꯫ ꯉꯥꯏꯈꯣ, ꯑꯣꯊꯣꯛꯈꯤꯒꯦ꯫ ꯁꯤꯗ ꯑꯣꯊꯣꯛꯑꯣ, ꯁꯤꯗ꯫ ꯆꯪꯗꯦ꯫ ꯑꯩ ꯇꯨꯃꯤꯟꯅ ꯇꯨꯝꯈꯤꯀꯣ ꯏꯕꯥꯅꯤ꯫ ꯇꯨꯝꯃꯤ, ꯇꯨꯝꯃꯤ, ꯇꯨꯝꯃꯤ꯫ ꯂꯥꯡꯒꯅꯨ꯫ ꯍꯣꯏ꯫ ꯍꯅꯨꯕ ꯂꯥꯛꯑꯗꯤ ꯐꯨꯒꯦ ꯍꯅꯨꯕ ꯍꯥꯏꯔꯛꯀꯅꯤ꯫ ꯃꯥꯡꯈ꯭ꯔꯦ, ꯍꯅꯨꯕ ꯃꯥꯡꯈ꯭ꯔꯦ꯫ ꯍꯥꯎ꯫ ꯅꯆꯠꯇꯨꯅ ꯑꯉꯥꯡꯁꯤꯐꯥꯎ ꯎꯁꯤꯠꯇꯗꯅ ꯑꯗꯨꯅꯦ ꯊꯧꯗꯥꯔꯤꯗꯤ ꯍꯥꯏꯁꯦ꯫ ꯏꯀꯥꯏꯗꯔꯣ? ꯅꯨꯄꯤ ꯅꯨꯄꯥꯁꯤꯗꯤ ꯑꯉꯥꯡ ꯂꯥꯏꯔꯤꯛ ꯄꯥꯔꯤꯌꯦ꯫ ꯄꯥꯕꯅꯦ, ꯃꯥ ꯀ꯭ꯂꯥꯁ 6 ꯀꯥꯔꯦ꯫ 6 ꯀꯥꯔꯦꯌꯦ ꯃꯥ꯫ ꯑꯕꯣꯛ ꯂꯥꯡꯅꯅꯨ ꯍꯥꯏꯔꯝ ꯆꯠꯈ꯭ꯔꯦ ꯇꯣ꯫ ꯃꯥ ꯌꯥꯝ ꯁꯥꯎꯕꯅꯦ ꯂꯛꯅꯕꯁꯦ꯫ ꯏꯔꯥꯏ ꯂꯥꯏꯒꯦ ꯍꯥꯏꯖꯤꯜꯂꯦ, ꯑꯕꯣꯛ ꯂꯛꯅꯒꯅꯨ꯫ ꯏꯀꯥꯏꯖꯗ꯭ꯔꯣ ꯑꯩ ꯏꯀꯥꯏ? ꯑꯕꯣꯛ ꯂꯛꯅꯒꯅꯨ꯫ ꯆꯨꯝꯗ꯭ꯔꯥ ꯑꯩꯁꯨ ꯍꯥꯏꯁꯦ? ꯃꯤ ꯑꯝꯇ ꯆꯪꯉꯅꯨ, ꯑꯕꯣꯛ ꯂꯛꯅꯈꯤꯅꯤ꯫ ꯑꯗꯨꯅꯤ꯫ ꯍꯥꯏ, ꯏꯕꯨꯡꯉꯣ, ꯈꯪꯗ꯭ꯔꯦ꯫ ꯁꯤ ꯑꯣꯏꯁꯨ ꯌꯥꯗꯒꯨꯝ ꯇꯧ꯫ ꯀꯣꯛ ꯁꯤꯗꯣꯛꯈ꯭ꯔꯗꯤ ꯋꯥꯏ ꯁꯪꯗꯧꯕ꯫ ꯀꯩꯒꯤ ꯁꯤꯗꯣꯏꯅꯣ? ꯈꯪꯗꯦ, ꯂꯩꯅꯤꯡꯗ꯭ꯔꯦ, ꯑꯩ ꯌꯥꯝ ꯋꯥꯏꯌꯦ꯫ ꯀꯩꯒꯤꯅꯣ? ꯑꯗꯒꯤꯅꯦ, ꯊꯕꯛꯁꯨ ꯌꯥꯝ ꯆꯤꯜꯂꯤꯗꯅ꯫ ꯁꯤꯗ ꯂꯩꯔꯤ ꯃꯌꯥꯝꯁꯦ ꯆꯥꯅꯕꯗꯣ꯫ ꯉꯥꯏꯍꯥꯛ ꯂꯩꯔ ꯑꯃ ꯆꯥꯒꯨꯝ ꯇꯧ, ꯉꯥꯏꯍꯥꯛ ꯂꯩꯔ ꯑꯃ ꯆꯥꯒꯨꯝ ꯇꯧ꯫ ꯑꯗꯒꯤ ꯀꯔꯤꯕ, ꯂꯐꯣꯏ ꯍꯥꯏꯕ, ꯀꯩꯅꯣ ꯍꯥꯏꯕ, ꯑꯗꯒꯤ ꯀꯔꯤ, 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 ꯍꯣꯏ꯫ ꯌꯨꯕꯤ꯫ ꯂꯣꯏ ꯆꯥ ꯂꯩꯕꯅꯤꯅ ꯁꯤ ꯁꯥꯏꯕꯗ ꯋꯥꯏꯑꯦꯕ꯫ ꯈꯗꯥꯡ ꯆꯣꯛꯊꯔꯕ? ꯈꯗꯥꯡ ꯆꯣꯛꯊꯩꯔꯕ? ꯆꯣꯛꯊꯩꯌꯦ꯫ ꯀꯩꯅꯣ ꯇꯧ, ꯄꯥꯏꯞ ꯑꯝꯇ ꯑꯣ, ꯐꯔꯦ, ꯏꯃꯥꯁꯦ꯫ ꯑꯩꯈꯣꯏ ꯑꯗꯒꯤ ꯉꯁꯤꯒꯨꯝꯕ ꯂꯩꯔꯗꯤ ꯁꯦ ꯃꯌꯥꯝ ꯂꯩꯃꯤꯟꯅꯔꯦꯗꯅ꯫ ꯑꯗꯨꯅ ꯆꯥꯕꯗꯣ ꯉꯔꯥꯡꯗꯤꯅꯦ, ꯁꯤꯒꯤ ꯌꯥꯔꯛꯁꯤꯗꯅꯦ, ꯑꯩꯅ ꯁꯤꯗ ꯄꯥꯛꯑꯝꯕꯅꯦꯕ ꯅꯍꯥꯟꯋꯥꯏ꯫ ꯁꯨꯛꯄꯥꯛꯄ ꯃꯆꯦꯠ ꯑꯃ ꯑꯗꯨꯝ ꯂꯩꯔꯕ꯫ ꯁꯤꯗ ꯈꯛ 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 ꯄꯟꯕ ꯑꯗꯨꯝ꯫ ꯅꯨꯡꯉꯥꯏꯇꯕꯗꯣ꯫ ꯌꯥꯗ ꯅꯥꯕꯅꯦ꯫ ꯌꯥꯗ ꯂꯜꯂꯦꯕ꯫ ꯂꯟꯕꯅ ꯅꯠꯇꯦ꯫ ꯑꯃ ꯂꯩꯌꯦ, ꯁꯨꯃꯥꯏꯅ ꯃꯃꯥꯏ ꯀꯣꯟꯁꯤꯟꯕ ꯑꯃ, ꯀꯔꯤ ꯍꯥꯏꯗꯣꯏꯅꯣ ꯈꯪꯗꯦ꯫ ꯁꯨꯝꯕ ꯑꯃ ꯂꯩꯔꯒ ꯁꯤꯗ ꯅꯞꯄꯗꯤ ꯂꯣꯏ ꯄꯜꯂꯦꯗꯅ ꯁꯦꯡ ꯍꯥꯏꯗꯅ꯫ ꯅꯍꯥꯟꯃꯨꯛꯇꯤ ꯑꯩꯁꯦ ꯇꯨꯃꯤꯟꯅ ꯑꯗꯨꯝ ꯂꯩꯊꯣꯛꯑꯦꯕ꯫ ꯍꯟꯗꯛꯃꯨꯛꯇꯤꯅꯦ, ꯑꯅꯤꯃꯛꯁꯦ ꯍꯦꯛ ꯄꯜꯂꯦꯕ꯫ ꯀꯥꯏ ꯂꯩ? ꯑꯅꯤꯃꯛꯇꯣ ꯀꯥꯏ ꯂꯩ? ꯑꯝꯇ ꯌꯦꯡꯉꯣ꯫ ꯊꯥꯖꯜꯂꯕ꯫ ꯍꯤꯗꯥꯛꯇꯣ ꯊꯥꯖꯜꯂꯗꯤ ꯑꯅꯤꯃꯛ ꯂꯩ ꯈꯠꯇꯣꯛꯄ ꯌꯥꯔꯦꯗꯅ꯫ ꯆꯤꯟ ꯅꯥꯆꯤꯟ ꯐꯩꯌꯦ ꯉꯁꯤ꯫ ꯆꯥꯛꯁꯨ ꯆꯥꯊꯣꯛꯏ, ꯁꯨꯃꯥꯏꯅ ꯂꯩ, ꯆꯥꯊꯣꯛꯈ꯭ꯔꯦ꯫ ꯑꯗꯨꯗ ꯇꯠꯂꯀꯥꯟꯗ ꯆꯥꯕꯩ ꯋꯥꯅꯤꯗ, ꯁꯨꯃꯥꯏꯅ ꯁꯨꯝ ꯆꯥꯕ ꯅꯠꯇꯦ꯫ ꯅꯥꯟꯊꯣꯛꯑꯀꯥꯟꯗ꯫ ꯊꯕꯛꯁꯦ ꯌꯥꯝ ꯂꯨꯔꯤ ꯄꯣꯠꯅꯤ꯫ ꯈꯨꯠꯁꯤꯅꯅꯦ ꯍꯥꯀꯠꯆꯃꯟꯒ ꯉꯁꯥꯏ ꯏꯔꯨꯖꯗ꯭ꯔꯣ? ꯉꯔꯥꯡꯗꯤꯅꯦ, ꯊꯤꯁꯨ ꯐꯥꯏꯅꯤꯡꯉꯦꯕ꯫ ꯑꯗꯒꯤ ꯏꯃꯥꯁꯦ꯫ ꯏꯃꯥ꯫ ꯑꯣ, ꯏꯕꯨꯡꯉꯣ, ꯑꯩ ꯂꯨꯖꯖꯔꯔꯣꯏ ꯁꯤꯗꯤ꯫ ꯅꯪ ꯁꯛꯇꯥꯗꯣ ꯂꯣꯏꯅꯔꯔꯣꯏ꯫ ꯏꯃꯥ ꯉꯁꯥꯏ ꯏꯔꯨꯖꯗ꯭ꯔꯣ? ꯑꯣ, ꯄꯂꯦꯝ ꯏꯔꯨꯖꯗ꯭ꯔꯣ? ꯍꯪꯉꯨꯆꯣ ꯅꯣꯏ ꯅꯅꯦꯝꯕꯣꯛ ꯀꯧꯔꯒ꯫ ꯑꯩ ꯅꯦꯝꯕꯣꯛ ꯀꯅꯥ ꯀꯧꯗꯣꯏꯕ? ꯊꯤꯌꯨ, ꯀꯅꯥ ꯂꯩꯒꯦꯅ ꯊꯤꯌꯨ, ꯀꯣꯏꯊꯤ ꯊꯤꯌꯨ꯫ ꯑꯁ, ꯒꯨꯂꯤꯒ ꯆꯥꯒꯗꯧꯔꯦꯅ ꯇꯧꯔꯤꯁꯤꯗꯤ꯫ ꯑꯗꯨꯗꯤ ꯒꯨꯂꯤ ꯆꯥꯔꯨꯅꯨ, ꯑꯗꯨꯗꯤ ꯒꯨꯂꯤꯗꯣ ꯆꯥꯁꯜꯂꯨ꯫ ꯅꯪ ꯉꯥꯎ ꯆꯠꯈꯤꯕ꯭ꯔꯥ ꯀꯩꯅꯣꯝ ꯇꯧꯗꯣꯔꯤ ꯑꯉꯥꯡꯗꯣ꯫ ꯍꯣꯏꯅꯦ, ꯑꯗꯨꯕꯨꯗꯤ ꯍꯣꯏꯅꯦ꯫ ꯑꯩꯁꯨ ꯂꯩꯔꯔꯣꯏꯌꯦ, ꯂꯪꯀꯥ ꯆꯠꯂꯅꯤꯌꯦ꯫ ꯍꯥꯀꯠꯆꯕ꯭ꯔꯣ ꯀꯣꯛꯇꯣ? ꯑꯩ ꯂꯪꯀꯥ ꯆꯠꯂꯅꯤꯌꯦ, ꯌꯨꯝꯗ ꯂꯩꯔꯔꯣꯏꯌꯦ꯫ ꯅꯪ ꯎꯕꯗ ꯄꯦꯜꯂꯦ, ꯃꯤꯠꯁꯨ ꯇꯥꯡꯉꯦ꯫ ꯆꯥꯛ ꯆꯥꯊꯣꯛꯑꯁꯤ, ꯆꯥꯛ, ꯆꯥꯛ꯫ ꯀꯥꯂꯤ, ꯂꯣꯏꯁꯜꯂꯕ? ꯍꯤꯗꯥꯛꯁꯦ ꯑꯩꯈꯣꯏ ꯆꯥꯁꯜꯂꯁꯦ, ꯑꯗꯨ ꯂꯣꯏꯁꯜꯂꯁꯦ꯫ ꯉꯥꯛꯇ ꯇꯨꯝꯒꯦ, ꯂꯥꯡꯒꯅꯨ꯫ ꯇꯨꯝꯒꯦ, ꯇꯨꯝꯒꯦ, ꯇꯨꯝꯒꯦ꯫ ꯑꯩꯁꯨ ꯃꯤ ꯌꯦꯡꯖꯔꯔꯣꯏ, ꯏꯃꯥꯗꯤ ꯌꯦꯡꯖꯔꯔꯣꯏꯌꯦ꯫ ꯃꯣꯃꯣ, ꯁꯪꯒꯁꯦ ꯈꯔ ꯈꯔ ꯌꯦꯡꯅ ꯇꯧ, ꯋꯥ ꯉꯥꯡꯕꯗ꯫ ꯅꯪꯒꯨꯝꯕ ꯃꯤ ꯂꯩꯇꯦ ꯀꯅꯥꯝꯐꯥꯎ꯫ ꯑꯩ ꯁꯪꯒ ꯂꯩꯕ꯭ꯔꯥ ꯍꯥꯏꯁꯤꯕꯣ? ꯁꯤ ꯃꯕꯨꯡ ꯑꯁꯤ ꯏꯀꯥꯏꯗ꯭ꯔꯥ? ꯏꯀꯥꯏꯗ꯭ꯔꯥ ꯁꯨꯝ? ꯑꯃꯗꯤ ꯏꯀꯥꯏ ꯆꯠꯈ꯭ꯔꯦ꯫ ꯑꯃ ꯀꯥꯏ ꯆꯠꯈ꯭ꯔꯦ? ꯁꯤꯔꯣ? ꯑꯣ꯫ ꯑꯁꯤꯃꯗꯤ ꯈꯔꯕꯨ ꯐꯔꯤꯅꯦ꯫ ꯁꯤꯃꯗꯤꯅꯦ, ꯃꯈꯣꯟ ꯐꯥꯎ ꯋꯥ ꯉꯥꯡꯕ ꯍꯩꯇꯕ ꯖꯥꯠꯅꯤ꯫ ꯍꯩꯇꯕꯅꯦ, ꯍꯩꯇꯕꯅꯦ꯫ ꯃꯣꯟꯕ ꯌꯥꯝꯅ, ꯌꯥꯝ ꯍꯥꯏꯖꯗꯕ꯫ ꯑꯗꯨꯗꯤ ꯑꯩ, ꯑꯗꯨꯅꯦ, ꯆꯤꯔꯣꯝꯅꯤ, ꯆꯤꯔꯣꯝꯅꯤ ꯇꯨꯃꯤꯟ ꯂꯩꯕꯅꯦ꯫ ꯑꯗꯨꯅꯅꯦꯕ ꯑꯩꯅ ꯅꯨꯡꯁꯤꯔꯤꯁꯦ꯫ ꯍꯤꯗꯥꯛ ꯆꯥ ꯌꯥꯔꯣꯏꯅꯦ, ꯅꯪ ꯀꯔꯟ ꯇꯧꯔꯤꯗꯣ꯫ ꯑꯗꯨ ꯇꯨꯝꯕ ꯌꯥꯝ ꯐꯖꯅ ꯇꯨꯝꯕ꯫ ꯍꯤꯗꯥꯛ ꯆꯥꯈꯤꯗꯣꯏꯔꯣ? ꯆꯥꯈꯤꯗꯣꯏꯅꯦ꯫ ꯄꯤꯔꯛꯑꯣ ꯆꯥꯔꯒꯦ ꯑꯗꯨꯗꯤ꯫ ꯑꯩꯁꯦ ꯑꯗꯨ ꯅꯪ ꯍꯥꯏꯔꯛ ꯌꯥꯗ꯭ꯔꯥ? ꯅꯣꯛ ꯅꯣꯛ ꯂꯩꯔꯝꯃꯤꯅꯦ꯫ ꯃꯁꯤꯕꯨ ꯀꯩꯅꯣ? ꯍꯤꯗꯥꯛ, ꯍꯤꯗꯥꯛ꯫ ꯈꯨꯗꯥꯝꯅꯤ꯫ ꯈꯨꯗꯥꯝꯅꯤ, ꯈꯨꯗꯥꯝꯅꯤ꯫ ꯈꯨꯗꯥꯝꯅꯤ꯫ ꯑꯃ ꯐꯥꯖꯤꯟꯗꯕ꯫ ꯏꯃꯥ, ꯍꯣꯏꯅꯦ꯫ ꯑꯗꯨ ꯇꯧꯔꯨꯅꯨ, ꯑꯩ ꯐꯥꯖꯤꯟꯕꯤꯔꯒꯦ꯫ ꯅꯠꯇꯦ꯫ ꯑꯩ ꯐꯥꯖꯤꯜꯂꯛꯑꯔꯣꯏ ꯀꯩꯅꯣ꯫ ꯐꯥꯔꯨꯅꯨ, ꯇꯣꯛꯑꯣ ꯌꯥꯔꯦ꯫ ꯆꯥꯁꯜꯂꯨ, ꯆꯥꯁꯜꯂꯨ꯫ ꯀꯣꯛꯁꯨꯅꯦ, ꯍꯣꯠꯀꯦ, ꯏꯁꯤꯡ ꯍꯣꯠꯀꯦ꯫ ꯆꯣꯠꯂꯝꯃꯦꯕ꯫ ꯅꯍꯥꯟ ꯅꯣꯡꯃ ꯀꯅꯥꯅ ꯍꯩꯖꯤꯜꯂꯦꯅ ꯁ꯭ꯋꯥꯏꯁꯦ꯫ ꯖꯣꯔ ꯖꯣꯔ ꯉꯔꯥꯡ ꯃꯊꯪ ꯅꯍꯥꯟꯗꯣ꯫ ꯉꯔꯥꯡ ꯅꯨꯡꯗꯥꯡ, ꯉꯔꯥꯡ ꯑꯍꯤꯡꯗ ꯀꯣꯛ ꯆꯣꯠꯂꯦ, ꯆꯣꯠꯂꯦꯅ꯫ ꯃꯣꯃꯣꯅ ꯇꯧꯔꯤꯅꯤ꯫ ꯃꯣꯃꯣꯗꯨ ꯖꯨꯒꯣꯠ ꯌꯥꯝ ꯆꯥꯗꯕꯅꯦꯕ꯫ ꯌꯣꯠꯂꯕ? ꯌꯣꯠꯂꯦ꯫ ꯒꯨꯂꯤ ꯃꯊꯪ ꯃꯊꯪ ꯄꯤꯔꯛꯑꯗꯕꯅꯤꯀꯣ ꯍꯧꯖꯤꯛ꯫ ꯒꯨꯂꯤ ꯃꯊꯪ ꯃꯊꯪ ꯄꯤꯔꯛꯑꯒꯦ꯫ ꯍꯧꯖꯤꯛ ꯌꯥꯝ ꯀꯜꯂꯦꯕ꯫ ꯉꯁꯥꯏ ꯅꯪ ꯐꯝꯃꯤ ꯖꯒꯥꯗꯣ ꯕꯤꯖꯣꯏ, ꯑꯗ ꯐꯝꯃ ꯂꯩꯔꯝꯃꯦ꯫ ꯋꯥꯔꯕ ꯃꯥꯗꯤ꯫ ꯂꯥꯎꯔꯦ, "ꯃꯣꯇꯦ, ꯃꯣꯇꯦꯅ"꯫ ꯑꯗꯒꯤ ꯑꯩ ꯆꯪꯁꯜꯂꯦ, ꯑꯗꯨꯒꯅꯦ, "ꯆꯪꯒꯅꯨ, ꯆꯪꯉꯣ, ꯉꯁꯥꯏꯗꯩ ꯀꯧꯕ ꯇꯥꯗꯦ, ꯑꯩ ꯁꯤꯖꯔꯒꯦ"꯫ ꯑꯅꯤꯔꯛ ꯑꯅꯤꯔꯛ ꯃꯊꯤ ꯐꯥꯏꯕꯩꯁꯦ꯫ ꯍꯧꯖꯤꯛ ꯐꯥꯏꯔꯕ? ꯉꯁꯥꯏ ꯐꯥꯏ꯫ ꯐꯥꯏꯗꯦꯗ꯫ ꯐꯥꯏꯗꯦ, ꯐꯥꯏꯗꯦ꯫ ꯑꯩꯗꯤ ꯃꯃꯥꯡꯗ ꯂꯩꯕꯅꯤꯅ ꯇꯥꯗ꯭ꯔꯦꯗꯅ꯫ ꯑꯗꯩꯗꯤ ꯊꯥꯡꯒꯠꯍꯜꯂꯦ, ꯀꯅꯥꯝꯐꯥꯎ ꯂꯩꯇ꯭ꯔꯦ꯫ ꯊꯥꯡꯒꯠꯂꯦ꯫ ꯉꯝꯕꯣꯏ ꯉꯝꯗꯕꯣꯏ ꯁꯣꯔꯣ ꯁꯣꯔꯣ ꯆꯤꯡꯗꯅ꯫ ꯑꯗꯨꯒ ꯇꯨꯝꯍꯜꯂꯤ꯫ ꯋꯥꯔꯦꯅ꯫ ꯀꯌꯥꯝ ꯀꯨꯏꯔꯒꯦ ꯐꯝꯕꯗꯤ ꯈꯪꯗꯕ꯫ ꯍꯧꯖꯤꯛ ꯍꯧꯖꯤꯛ ꯇꯧꯔꯦ, ꯍꯧꯖꯤꯛ ꯉꯁꯤꯒꯤ ꯇꯧꯔꯕꯣ? ꯇꯧꯋꯦꯕ, ꯇꯧꯋꯦ꯫ ꯉꯁꯥꯏ ꯇꯧꯔꯦ ꯃꯣꯏꯗꯤ꯫ ꯑꯗꯨꯗꯤ ꯇꯧꯕ꯭ꯔꯥ ꯑꯩ ꯈꯪꯗꯕ꯫ ꯁꯤ ꯂꯩꯔꯦ꯫ ꯀ꯭ꯋꯥ ꯈꯔ ꯃꯆꯦꯠ ꯑꯃꯇꯪ ꯆꯥꯅꯤꯡꯉꯤꯕꯨ꯫ ꯆꯥꯁꯤ꯫ ꯄꯤꯖꯧ, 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 ꯀ꯭ꯋꯥ ꯃꯆꯦꯠ ꯑꯃ ꯁꯦꯝꯃꯣ ꯐꯝꯁꯤ꯫ ꯀꯥꯏ ꯂꯩ? ꯑꯕꯦꯟꯊꯣꯏꯗꯤ ꯂꯥꯛꯇꯦꯅ꯫ ꯃꯥ ꯑꯥ ꯆꯠꯈꯤ ꯀꯣꯜꯀꯇꯥ꯫ ꯈꯪꯉꯦ꯫ ꯑꯗꯨ ꯂꯥꯛꯑ ꯃꯥꯜꯂꯦ꯫ ꯏꯃꯥ ꯏꯕꯦꯝꯃ ꯕꯦꯝꯊꯣꯏꯒ ꯋꯥꯔꯤ ꯁꯥꯕꯗꯨꯁꯨ ꯉꯁꯥꯏꯗꯩꯅꯤ꯫ ꯃꯥꯏꯗꯣ ꯁꯥꯜ ꯂꯩꯔꯛꯑꯣꯌꯦ, ꯁꯥꯜ ꯑꯉꯧꯕ ꯐꯖꯕ꯫ ꯂꯩꯗ꯭ꯔꯕꯣ? ꯂꯩꯔꯦ꯫ ꯂꯩꯔꯛꯀꯅꯤ ꯍꯥꯏꯕꯅꯤ꯫ ꯂꯩꯔꯛꯀꯅꯤꯌꯦ? ꯍꯣꯏꯅꯦ, ꯑꯩ ꯑꯃꯟꯕꯗꯤ ꯑꯅꯤ ꯂꯩꯌꯦꯕ꯫ ꯑꯍꯟꯕꯅꯦ, ꯑꯍꯟꯕ ꯂꯩꯔꯛꯇꯣꯏꯕ꯫ ꯑꯍꯟꯕ ꯗꯨꯀꯥꯟꯗꯩ꯫ ꯑꯉꯧꯕ ꯂꯩꯕ, ꯑꯍꯟꯕ ꯑꯉꯧꯕ꯫ ꯑꯉꯧꯕ꯫ ꯑꯩꯈꯣꯏꯒꯤ ꯊꯕꯛ ꯑꯃ ꯆꯠꯊꯣꯛꯅꯤꯡꯉꯗꯤ ꯐꯤꯗꯣ ꯏꯟꯕꯗ ꯁꯨꯃꯥꯏꯅ ꯆꯠꯀꯗ꯭ꯔꯗꯣ? ꯑꯗꯨꯅꯦꯕ, ꯑꯗꯨꯅꯦꯕ꯫ ꯁꯤ ꯑꯍꯥꯎꯕꯁꯤꯗꯤ ꯀꯩꯅꯣ, ꯀꯅꯥ ꯄꯨꯔꯛꯏꯅꯣ ꯁꯤꯕꯣ? ꯌꯥꯎꯔꯤ, ꯌꯥꯎꯔꯤ ꯃꯥꯁꯤꯕꯣ꯫ ꯑꯩ ꯇꯨꯝꯅꯤꯡꯉꯝꯃꯦ, ꯇꯣꯛꯈ꯭ꯔꯦ ꯋꯥꯔꯤꯗ꯫ ꯅꯕꯣꯛꯁꯦ ꯒꯨꯂꯤ ꯆꯥꯊꯣꯛꯑꯣ꯫ ꯅꯪ ꯀ꯭ꯋꯥ ꯂꯧꯕꯤꯔꯒꯦ ꯃꯆꯦꯠ ꯑꯃ꯫ ꯀꯥꯏꯗꯒꯤ? ꯃꯁꯤ ꯃꯅꯤꯡ꯫ ꯂꯩ꯫ ꯅꯠꯇꯦ, ꯈꯦꯠꯂꯒ ꯄꯨꯔꯛꯀꯗꯧꯅꯤ꯫ ꯍꯣꯏ, ꯃꯆꯦꯠ ꯂꯩꯕ꯭ꯔꯣ? ꯂꯩꯌꯦ, ꯂꯩ, ꯂꯩ꯫ ꯑꯣ꯫ ꯑꯩ ꯈꯣꯠꯄ ꯑꯗꯨ ꯆꯥꯁꯤꯜꯂꯝꯃꯣ, ꯑꯩ ꯄꯨꯔꯛꯀꯦ꯫ ꯁꯦꯝꯃꯒꯦ ꯒꯨꯂꯤ꯫ ꯈꯪꯗꯦꯗ, ꯍꯧꯖꯤꯛꯀꯥꯟꯒꯤ ꯄꯣꯠꯁꯤꯡꯁꯦ ꯁꯨꯡꯍꯥꯎ ꯍꯥꯎꯇꯦ꯫ ꯁꯤꯒꯤ ꯆꯥꯔꯤꯁꯦ ꯑꯗꯨꯝ ꯍꯥꯎꯕꯅꯦꯕ꯫ ꯁ꯭ꯋꯥꯏ ꯅꯥꯀꯟꯁꯤꯗꯅꯦ ꯂꯦꯡꯁꯤꯟꯗꯅ ꯂꯩꯕꯩ ꯋꯥꯅꯤ꯫ ꯈꯣꯠꯁꯜꯂꯛꯑꯦ ꯑꯃꯨꯛ ꯅꯍꯥꯟꯒꯤꯗ, ꯁꯤꯗ ꯑꯃꯨꯛ ꯆꯥꯁꯜꯂꯛꯑꯦ, ꯑꯗꯨꯒ ꯐꯔꯦ꯫ ꯍꯧꯖꯤꯛꯇꯤ ꯌꯣꯠꯈ꯭ꯔ ꯅꯠꯇ꯭ꯔꯣ? ꯌꯣꯠꯈ꯭ꯔꯦ꯫ ꯁꯤꯅꯅꯦ ꯏꯒꯤ ꯑꯣꯏꯗꯣꯏꯕ꯫ ꯄꯣꯠꯅꯔ ꯈꯪꯗꯦ꯫ ꯁꯤꯗꯤ ꯑꯩ ꯆꯥꯗꯣꯏꯔꯥ ꯅꯪ ꯆꯥꯗꯣꯏꯔꯥ? ꯒꯨꯠ ꯌꯣꯠꯁꯟ ꯌꯥꯝ ꯒꯨꯠ ꯌꯣꯠꯁꯟꯗꯕ꯫ ꯁꯤꯗ ꯀꯌꯥ? ꯂꯨꯞꯀꯅꯣ꯫ ꯂꯨꯞꯄ ꯌꯥꯗꯦ꯫ ꯆꯤꯠꯇ ꯆꯤꯠꯇ ꯒꯨꯂ ꯌꯣꯠꯂ ꯁꯤ꯫ ꯂꯩꯕꯣꯏ꯫ ꯈꯥꯗ꯭ꯔꯗꯤ ꯑꯗꯨꯗꯤ ꯈꯥꯔꯣꯏ, ꯈꯥꯔꯣꯏ꯫ ꯈꯥꯔꯝꯗꯧ ꯃꯥꯜꯂꯦ꯫ ꯌꯥꯔꯕ? ꯌꯣꯠꯄ꯭ꯔꯣ? ꯌꯣꯠꯂꯦ꯫ ꯈꯔ ꯊꯥꯡꯖꯜꯂꯨ, ꯑꯩ ꯉꯥꯏꯍꯥꯛ ꯇꯨꯝꯒꯦ꯫ ꯑꯩ ꯊꯥꯡꯖꯟꯕꯤꯒꯦ꯫ ꯊꯥꯡꯕꯤꯗꯣꯏꯔꯣ? ꯊꯥꯡꯉꯣ ꯑꯗꯨꯗꯤ, ꯇꯨꯝꯃꯒꯦ꯫ ꯃꯤꯅꯤꯠ 5, 10 ꯃꯉꯥꯏꯗ꯫ ꯍꯌꯦꯡ ꯍꯣꯏ, ꯑꯌꯨꯛ ꯍꯧꯒꯠꯀꯗꯕꯅꯦ꯫ ꯍꯧꯖꯤꯛ ꯇꯨꯝꯃꯗꯕꯅꯦ, ꯄꯨꯡ ꯑꯥ ꯌꯧꯔꯦ꯫ ꯒꯨꯂꯤ ꯑꯝꯇ ꯉꯥꯏꯔꯦꯀꯣ, ꯂꯥꯁꯁꯤꯅ꯫ ꯍꯣꯏ, ꯐꯔꯦ꯫ ꯌꯥꯝ ꯂꯩ꯫ ꯆꯥꯕꯤꯒꯦ꯫ ꯐꯅꯦꯛ ꯆꯤꯡꯈꯠꯀꯅꯨ꯫ ꯗꯤꯄꯥꯂꯤ꯫ ꯁꯨꯝ ꯂꯥꯎ꯫ ꯁꯤ ꯂꯥꯛꯇ ꯂꯥꯛꯑꯣ ꯍꯥꯏꯕ, ꯂꯥꯛꯇ ꯂꯥꯛꯑꯣ ꯍꯥꯏꯕ꯫ ꯑꯆꯥꯄꯣꯠ ꯂꯩꯕꯤꯌꯣ ꯍꯥꯏꯕ꯫ ꯃꯣꯏ ꯅꯪ ꯃꯌꯥꯝꯕꯅ ꯗꯤꯄꯥꯂꯤ, ꯑꯗꯥꯏ ꯂꯥꯛꯑꯣ ꯍꯥꯏꯕ, ꯐꯠ ꯂꯥꯡꯒ ꯆꯠ, ꯐꯦꯁꯟ ꯁꯣꯔꯣ ꯅꯪ ꯊꯣꯛꯑꯝꯃꯤꯗꯣ? ꯐꯦꯁꯟ ꯁꯣꯔꯕ? ꯃꯥꯅ ꯆꯠꯂꯝꯃꯤ ꯐꯦꯁꯟ ꯁꯣ ꯊꯣꯛꯑꯝꯃ ꯆꯠꯈ꯭ꯔꯤꯗꯨꯗꯤ꯫ ꯐꯠꯀ ꯃꯃꯥꯏꯒ ꯂꯩꯁꯜꯂꯝꯃꯦ ꯑꯗꯨ ꯆꯠꯈꯤꯕ꯫ ꯑꯩ ꯆꯠꯊꯣꯛꯈ꯭ꯔꯕꯅꯤ꯫ ꯃꯥ ꯅꯤꯡ ꯊꯨꯡꯗꯦ꯫ ꯑꯣ, ꯆꯤꯔꯝꯃꯅꯨ꯫ ꯁꯧꯒꯥꯏ ꯃꯥ ꯌꯦꯡꯉꯨ, ꯁꯧꯒꯥꯏ ꯃꯥ ꯈꯨꯌꯦꯡ ꯌꯦꯡꯉꯨ꯫ ꯅꯪ ꯀꯩ ꯀ꯭ꯋꯥ ꯂꯧꯒꯦ ꯍꯥꯏꯗꯥꯏꯅꯦ? ꯂꯧꯒꯦ, ꯂꯧꯒꯦ꯫ ꯀ꯭ꯋꯥ ꯂꯧꯒꯦ ꯍꯥꯏꯗꯥꯏꯅꯦ? ꯂꯧꯒꯦ꯫ ꯀ꯭ꯋꯥꯅꯦ, ꯃꯔꯨꯗꯣ꯫ ꯅꯠꯇꯦ, ꯑꯩ ꯃꯆꯦꯠ ꯑꯃ ꯄꯨꯔꯛꯀꯦ꯫ ꯈꯨꯗꯨꯝꯕꯤ ꯆꯥꯎꯕ ꯑꯃ ꯀ꯭ꯋꯥ ꯃꯔꯨ ꯂꯩꯇ꯭ꯔꯦ, ꯑꯝꯇ ꯂꯩꯇ꯭ꯔꯦ꯫ ꯃꯅꯥ ꯈꯔ ꯄꯨꯔꯛꯑꯣ꯫ ꯌꯥꯎꯗꯕ꯭ꯔꯥ? ꯑꯃꯔ ꯀꯩꯅꯣ? ꯌꯥꯎꯗꯦ꯫ ꯁꯤ ꯀ꯭ꯋꯥ ꯃꯔꯨ, ꯃꯅꯥ ꯉꯥꯛ ꯆꯥ ꯂꯩꯔꯦ꯫ ꯃꯅꯥ ꯉꯥꯛ ꯆꯥ ꯂꯩꯔꯦ꯫ ꯀꯔꯝꯕꯅꯣ ꯃꯥ ꯇꯧꯔꯤꯁꯤ? ꯁꯤꯒ ꯅꯠꯇ꯭ꯔꯣ? ꯏꯁꯤꯡꯒ ꯅꯠꯇ꯭ꯔꯣ? ꯀꯔꯤ? ꯑꯉꯧꯕꯒ ꯊꯛꯄꯅꯤ, ꯀꯩꯅꯣꯗꯨꯒ ꯊꯛꯄꯅꯤ꯫ ꯁꯪꯒꯣꯝꯒ꯫ ꯅꯪꯒꯤ ꯀꯔꯤ ꯋꯥꯠꯂꯤꯒꯦ? ꯑꯩꯒꯤꯔꯣ? ꯑꯩꯒꯤ ꯍꯤꯗꯥꯛ ꯑꯃꯒ ꯋꯥꯠꯂꯤ꯫ ꯀꯔꯤ ꯍꯤꯗꯥꯛ? ꯒꯨꯂꯤ, ꯒꯨꯂꯤ, ꯒꯨꯂꯤ ꯑꯝꯇ ꯌꯣꯠꯁꯦ꯫ ꯌꯣꯠꯂꯣ ꯀꯩꯅꯣ? ꯑꯕꯣꯛꯀꯤꯅꯦ꯫ ꯑꯕꯣꯛꯀꯤ꯫ ꯑꯩꯒꯤꯔꯣ? ꯑꯩꯗꯤ ꯌꯣꯠꯈ꯭ꯔꯦꯅ꯫ ꯑꯝꯇ ꯉꯥꯏꯔꯦ꯫ ꯑꯝꯇ ꯉꯥꯏꯔꯦ꯫ ꯑꯁꯤꯅ ꯂꯣꯏꯔꯦ꯫ ꯑꯃ ꯋꯥꯠꯍꯧꯔꯤ꯫ ꯁꯤ ꯑꯃꯨꯛꯀ ꯌꯣꯠꯂꯤꯕ? ꯌꯣꯠꯇ ꯌꯣꯠ ꯇꯥꯔꯦ ꯑꯗꯨꯗꯤ꯫ ꯑꯗꯨꯝꯇꯪꯒ ꯀꯩꯅꯣ ꯇꯧꯊꯣꯛ ꯌꯥꯔꯦ꯫ ꯌꯥꯔꯦ꯫ ꯆꯠꯂꯣ꯫ ꯌꯣꯠꯂꯕ? ꯌꯥꯔꯦ꯫ ꯈꯤꯇꯪ ꯑꯗꯨꯒꯤ ꯍꯧꯖꯤꯛꯀꯤ ꯒꯨꯂꯤꯗꯣ ꯆꯥꯏꯊꯣꯛꯄꯅꯦ ꯌꯥꯝ ꯊꯨꯅ꯫ ꯁꯦ, ꯁꯦ꯫ ꯀꯩꯗꯧꯔꯒꯦ? ꯌꯣꯠꯇ꯭ꯔꯤ ꯃꯥꯜꯂꯦ꯫ ꯌꯣꯠꯂꯦ꯫ ꯁꯨꯝ ꯆꯨꯝꯖꯟꯕꯅꯦ꯫ ꯁꯪꯒꯣꯝꯗꯣ ꯈꯤꯇꯪ ꯊꯛꯑꯣꯕ꯫ ꯈꯤꯇꯪ ꯊꯛꯆꯜꯂꯨꯁꯦ꯫ ꯌꯥꯔꯕ? ꯁꯤꯅꯅꯦ ꯑꯩꯅ ꯌꯨꯡ ꯌꯥꯝ ꯍꯥꯜꯂꯤꯁꯦ꯫ ꯅꯪ ꯀꯩꯅꯣꯗ ꯉꯁꯥꯏ ꯗꯥꯏꯄꯔ ꯍꯥꯞꯄꯦꯅꯦ꯫ ꯍꯥꯞꯄꯦ꯫ ꯑꯩꯅꯅꯦ, ꯌꯨꯡ ꯍꯥꯟꯕꯗ ꯏꯇꯤꯛꯇ ꯀꯩꯅꯣꯗꯤ, ꯃꯣꯏꯒꯤ ꯌꯨꯡ ꯍꯥꯟꯅꯕꯗꯨꯗꯤ ꯂꯩꯔꯒꯅꯦ꯫ ꯑꯩꯁꯦ ꯀꯅꯥ ꯆꯠꯁꯤꯒꯦ, ꯃꯣꯃꯣ ꯀꯧꯗꯧꯁꯤ ꯃꯥꯁꯨ ꯂꯥꯛꯇꯦ, ꯅꯣꯡꯉꯥꯟꯕꯗꯒꯤ ꯑꯣꯐꯤꯁ ꯀꯨꯝꯈꯤꯕꯅꯤ꯫ ꯑꯗꯒꯤ ꯑꯃꯨꯛ ꯀꯩꯅꯣꯗ, ꯑꯒꯨꯗ ꯍꯥꯏꯒꯦ ꯇꯧꯕꯗꯣ ꯍꯥꯏꯍꯧꯗꯔꯦ꯫ ꯃꯤ ꯆꯠꯂꯝꯗꯥꯏꯁꯤꯗ꯫ ꯆꯠꯈ꯭ꯔꯦ꯫ ꯆꯠꯈ꯭ꯔꯕꯣ? ꯀꯥꯏꯗ? ꯑꯣꯐꯤꯁꯇ? ꯍꯣꯁꯄꯤꯇꯥꯜꯗ꯫ ꯍꯣꯁꯄꯤꯇꯥꯜꯗ꯫ ꯃꯥꯁꯦ ꯂꯥꯛꯑꯝꯃꯦꯕ ꯍꯣꯁꯄꯤꯇꯥꯜ ꯆꯠꯂꯝꯗꯥꯏꯒꯤ꯫ ꯑꯗꯨꯅꯦ, ꯃꯤ ꯆꯠꯂꯝꯗꯥꯏꯗꯨꯗꯗꯤ ꯌꯣꯡ ꯄꯤꯔꯥꯗꯨ ꯄꯥꯏꯍꯟꯅꯤꯡꯗꯦꯗꯣ꯫ ꯑꯗꯨ ꯈꯜꯂꯒ ꯇꯣꯛꯑꯦ ꯑꯃꯨꯛ꯫ ꯑꯗꯒꯤ ꯑꯃꯨꯛ ꯆꯦꯆꯥꯅ ꯍꯥꯏꯌꯦ, ꯀꯩꯅꯣ, ꯗꯥꯏꯄꯔ ꯌꯥꯎꯏ, ꯑꯗꯨꯝ ꯍꯥꯟꯖꯜꯂꯣ ꯍꯥꯏꯌꯦ꯫ ꯗꯥꯏꯄꯔꯗ ꯌꯥꯎꯔꯝꯃꯦꯕ꯫ ꯉꯁꯥꯏ ꯏꯔꯨꯖ ꯂꯣꯏꯔ ꯁꯦꯠꯂꯝꯃꯤꯅꯦ꯫ ꯏꯔꯨꯖ ꯂꯣꯏꯔ ꯁꯦꯠꯂꯝꯕꯅꯦꯕ꯫ ꯑꯣ, ꯑꯩꯁꯨꯅꯦ꯫ ꯏꯆꯦ ꯂꯥꯛꯑ ꯏꯔꯨꯖꯔꯝꯃꯤꯗꯅ꯫ ꯍꯥ? ꯏꯆꯦ ꯂꯥꯛꯑ ꯏꯔꯨꯖꯔꯝꯃꯤꯗꯅ꯫ ꯍꯣꯏ꯫ ꯑꯗꯨ ꯂꯣꯏꯔꯒ꯫ ꯑꯗꯨ ꯀꯩꯅꯣ ꯇꯧꯔꯦ, ꯑꯗꯨꯗꯅꯦ, ꯑꯗꯩꯗꯤ ꯑꯗꯨꯝ ꯆꯥꯊꯣꯔꯛꯏꯁꯤꯅꯤ꯫ ꯈꯔ ꯆꯥꯊꯠꯂꯒ ꯈꯔ ꯄꯨꯛꯇꯣ ꯂꯨꯝꯃꯦꯕ꯫ ꯅꯠꯇ꯭ꯔꯗꯤ ꯍꯦꯛꯇ ꯑꯩ ꯆꯥꯗ꯭ꯔꯤꯁꯦ ꯅꯍꯥꯟ ꯑꯌꯨꯛ ꯆꯥꯗ꯭ꯔꯦ, ꯉꯔꯥꯡ ꯅꯨꯡꯗꯥꯡ ꯆꯥꯗ꯭ꯔꯦ꯫ ꯃꯣꯏꯅ ꯈꯜꯂꯤꯕ, ꯅꯨꯡꯇꯤꯒꯤ ꯇꯧꯗꯕꯅꯤꯅ ꯏꯆꯦ ꯆꯥꯅ꯫ ꯆꯥꯛꯇꯣ ꯃꯣꯏ ꯑꯍꯨꯝ ꯃꯔꯤ ꯆꯪꯅ ꯆꯥꯊꯣꯛꯈ꯭ꯔꯦ, ꯑꯩꯁꯨ ꯀꯧꯕꯤꯔꯛꯇ꯭ꯔꯦ꯫ ꯑꯩꯁꯨ ꯃꯤ ꯀꯧꯕ ꯀꯅꯥꯅꯣ? ꯏꯆꯦꯗ꯫ ꯑꯩꯗꯤ ꯃꯤ ꯀꯧꯕ ꯆꯥꯗꯣꯏ ꯁꯔꯨꯛ ꯆꯥꯕꯤꯔꯣꯏ ꯂꯩꯌꯦꯕ꯫ ꯀꯧꯕꯤꯗꯦꯕ꯫ ꯑꯗꯨ ꯈꯪꯗꯦ, ꯑꯗꯨ ꯎꯆꯤꯟ ꯅꯥꯆꯤꯟ ꯆꯥꯔꯤꯁꯤꯅꯤ꯫ ꯆꯥꯛ ꯆꯥꯔꯦ ꯉꯁꯤꯗꯤ꯫ ꯆꯥꯛꯇꯤ ꯄꯤꯛꯊ ꯂꯩꯕ꯫ ꯃꯣꯏ ꯂꯣꯏ ꯆꯥꯊꯣꯛꯈꯤꯕꯩ ꯋꯥꯅꯤꯗ꯫ ꯊꯣꯡꯉꯒ, ꯑꯕꯦꯅ ꯊꯣꯡꯕ꯫ ꯑꯗꯒꯤ ꯁꯤꯒꯤ ꯀꯩꯅꯣꯁꯦ꯫ ꯀꯔꯤ? ꯀꯔꯤ ꯃꯀꯨ? ꯁꯤꯒꯨꯝꯕꯗ ꯃꯀꯨ ꯑꯃ ꯌꯥꯎꯋꯦꯕ꯫ ꯑꯗꯨꯒꯨꯝꯕ ꯃꯀꯨ? ꯁꯤ ꯄꯣꯠꯁꯤꯗꯤ ꯅꯠꯇꯦ꯫ ꯄꯣꯠ ꯃꯀꯨ ꯑꯣꯏꯅ ꯇꯥꯛꯄꯅꯤ, ꯁꯨꯃꯥꯏꯅ ꯇꯧꯕ꯫ ꯑꯗꯨꯅꯅꯦ, ꯌꯥꯔꯛꯁꯤꯗ ꯆꯪꯈ꯭ꯔꯒꯅꯦ, ꯌꯥꯔꯛꯁꯤꯗ ꯆꯪꯉꯒ ꯂꯩꯅ ꯈꯣꯠꯇꯣꯛꯄꯗ ꯍꯦꯛ ꯈꯛ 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 ꯑꯗꯨꯝ ꯄꯜꯂꯦꯕ꯫ ꯑꯗꯩ ꯃꯁꯤꯗꯤ ꯀꯥꯟꯅ ꯄꯣꯟꯇꯦꯅ ꯃꯁꯤꯗ ꯍꯥꯞꯆꯜꯂꯦ ꯂꯣꯏꯅ꯫ ꯉꯁꯥꯏꯒꯤ ꯍꯤꯗꯥꯛꯇꯣ, ꯑꯩꯈꯣꯏ ꯍꯥꯞꯀꯗꯧꯔꯤꯕ ꯄꯣꯠꯇꯣ, ꯑꯗꯨ ꯍꯥꯞꯆꯜꯂꯒꯅꯦ, ꯂꯩꯁꯦ ꯈꯔ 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 ꯁꯨꯝ ꯈꯣꯠꯇꯣꯛꯑꯦ ꯁꯨꯃꯥꯏꯅ꯫ ꯈꯖꯤꯛ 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 ꯊꯣꯛꯂꯛꯑꯦ꯫ ꯑꯗꯨ ꯐꯔꯒ ꯆꯥꯔꯒ ꯊꯣꯛꯏꯁꯦ꯫ ꯐꯔꯕꯣ ꯍꯧꯖꯤꯛꯇꯤ? ꯀꯩꯝ ꯇꯧꯗ꯭ꯔꯕꯣ? ꯀꯩꯝ ꯇꯧꯗ꯭ꯔꯦ꯫ ꯈꯔꯗꯤ ꯂꯩꯔꯤ, ꯑꯗꯨ ꯀꯩꯁꯨ ꯇꯧꯔꯣꯏ ꯁꯤꯗꯤ꯫ ꯑꯗꯒꯤ ꯀꯩꯅꯣꯗꯣ, ꯀꯔꯤ? ꯆꯥꯕꯅꯗꯤ ꯆꯥꯗ꯭ꯔꯕꯅꯦ꯫ ꯏꯁꯤꯡ ꯕꯥꯇꯤꯜ ꯑꯃ, ꯁꯦꯔ ꯑꯃ, ꯒꯤꯂꯥꯁ ꯑꯃ ꯊꯛꯄꯗꯨꯗꯤ ꯑꯩ ꯊꯛꯇꯦꯕ꯫ ꯑꯗꯨꯅ ꯌꯨꯡ ꯍꯥꯟꯕꯁꯦ ꯌꯥꯝ ꯋꯥꯠꯂꯦꯕ꯫ ꯑꯗꯒꯤ ꯀꯔꯤꯒꯨꯝꯕ ꯏꯁꯤꯡ ꯊꯛꯄ ꯄꯣꯠ ꯈꯔ ꯆꯥꯔꯨꯔꯗꯤ ꯌꯨꯡꯁꯦ ꯍꯦꯛꯇ ꯍꯥꯜꯂꯦꯕ꯫ ꯑꯗ ꯑꯩꯅꯅꯦ ꯌꯨꯡ ꯍꯥꯟꯅꯕ ꯀꯩꯅꯣꯗꯣ ꯄꯨꯔꯛꯑꯦ ꯐꯥꯔꯃꯥꯁꯤꯗ꯫ ꯂꯩ, ꯂꯩ, ꯁꯤꯗ ꯀꯥꯏ ꯂꯩꯒꯦ? ꯑꯗꯒꯤ ꯑꯥ ꯂꯩꯔꯦ, ꯑꯥ ꯂꯩꯔꯦ꯫ ꯑꯒꯨ ꯄꯨꯍꯟꯒꯦꯅ ꯈꯜꯂꯁꯨ ꯃꯤ ꯆꯠꯂꯝꯗꯥꯏꯗ ꯑꯗꯨꯝꯕꯗꯣ ꯄꯥꯏꯍꯟꯅꯤꯡꯗꯦꯗꯣ꯫ ꯑꯗ ꯑꯩ ꯈꯜꯂꯦꯕ, ꯀꯃꯥꯏꯅ ꯇꯧꯅꯤ ꯁꯤꯗꯤ? ꯗꯥꯔꯤ ꯀꯨꯝꯊꯔꯒ ꯍꯩꯗꯣꯛꯄ ꯌꯥꯏ, ꯑꯗꯨ ꯑꯣꯏꯔꯁꯨ ꯐꯤꯗꯣ ꯆꯨꯁꯜꯂꯗꯤ ꯑꯃꯨꯛ ꯀꯥꯏꯅꯅꯦꯅ꯫ ꯑꯗꯨꯒꯗꯤ ꯀꯣꯟꯊꯪꯗꯗꯤꯅꯦ, ꯊꯣꯛꯑꯦ꯫ ꯑꯗꯨꯒꯅꯦ, ꯂꯩꯁꯤꯅꯅꯦ, ꯃꯆꯦꯠ ꯁꯨꯛ ꯆꯥꯎꯕ ꯀꯣꯏꯔꯞ ꯀꯣꯏꯕꯅꯦꯕ꯫ ꯍꯋꯥꯏ ꯃꯪꯒꯟ ꯃꯔꯨꯒꯨꯝꯕꯅꯦꯕ꯫ ꯍꯪꯒꯥꯝ ꯃꯔꯨꯒꯤ ꯃꯀꯨ ꯂꯩꯗꯥꯏꯅꯦ? ꯑꯗꯨ ꯌꯥꯝ ꯅꯞꯄꯅꯦ꯫ ꯁꯤꯗ ꯑꯃꯨꯛ ꯇꯧꯔꯦꯕ꯫ ꯑꯗꯒꯤ ꯃꯁꯤꯗꯤ ꯀꯥꯟꯄꯣꯟꯇꯦꯅꯅꯦ꯫ ꯁꯨꯝ ꯇꯛꯑꯦ, ꯂꯩꯁꯤꯅ ꯁꯨꯝ ꯇꯛꯊꯣꯛꯄ꯫ ꯂꯩꯁꯤꯅ ꯁꯨꯝ ꯇꯛꯊꯣꯛꯄ꯫ ꯁꯨꯝ ꯇꯛꯊꯣꯛꯑꯀꯥꯟꯗ ꯁꯤ ꯉꯥꯏꯍꯥꯛ ꯂꯩꯔꯒꯗꯤ ꯐꯔꯛꯑꯦ꯫ ꯑꯗꯨ ꯎꯆꯤꯟ ꯅꯥꯆꯤꯟ ꯀꯩꯅꯣꯗꯨꯕꯨ? ꯚꯤꯇꯥꯃꯤꯟ ꯊꯛꯆꯜꯂꯣ꯫ ꯚꯤꯇꯥꯃꯤꯟ ꯑꯕꯣꯛꯀꯤ ꯑꯃ꯫ ꯑꯣ꯫ ꯑꯕꯣꯛꯅ ꯍꯦꯛ ꯊꯛꯄꯗꯣ꯫ ꯌꯥꯏꯌꯦ꯫ ꯑꯕꯣꯛ ꯏꯟꯖꯔꯛꯑꯁꯅꯤ꯫ ꯑꯩ ꯃꯣꯏꯅ ꯚꯤꯇꯥꯃꯤꯟ ꯍꯥꯏꯕꯩ ꯆꯥꯕ ꯃꯥꯟꯗꯤ ꯃꯥꯟꯗꯦ ꯁꯤꯗꯤ꯫ ꯚꯤꯇꯥꯃꯤꯟꯅꯦ꯫ ꯂꯩꯈꯣꯝ ꯃꯥꯜꯂꯦ꯫ ꯃꯥꯅꯦ꯫ ꯃꯆꯨ ꯊꯤꯕꯩ꯫ ꯔꯤꯆꯥꯔꯖ ꯊꯛꯄꯅꯦ꯫ ꯑꯩꯗꯤ ꯂꯣꯏꯈ꯭ꯔꯦ꯫ ꯔꯤꯆꯥꯔꯖ ꯊꯛꯄꯅꯦ꯫ ꯑꯩꯗꯤ ꯂꯣꯏꯔꯦ, ꯑꯌꯨꯛ ꯅꯨꯡꯊꯤꯟ ꯊꯛꯄꯅꯤꯅ꯫ ꯏꯃꯥꯗꯤ ꯅꯨꯡꯗꯥꯡ ꯅꯨꯡꯗꯥꯡꯗꯪꯅꯤꯅ꯫ ꯏꯁꯤꯡ ꯄꯤꯊꯛꯑꯣ꯫ ꯈꯨꯍꯥꯎ ꯑꯃ꯫ ꯈꯨꯍꯥꯎ ꯑꯃ꯫ ꯑꯃꯨꯛ ꯇꯧꯔꯛꯈꯤꯅꯨꯗ, ꯉꯥꯏꯈꯣ꯫ ꯍꯣꯔꯦꯟ ꯋꯥꯏ ꯈꯔ ꯊꯦꯡꯉꯒ꯫ ꯈꯔ ꯊꯦꯡꯉꯒ꯫ ꯈꯔ ꯊꯦꯡꯉꯒ꯫ ꯊꯦꯡꯗ꯭ꯔꯁꯨ ꯁꯤ ꯄꯨꯡ 1ꯔꯣꯝ ꯐꯝꯕꯗꯤ ꯌꯥꯏꯅ, ꯇꯨꯝꯕꯗꯤ꯫ ꯌꯥꯏ꯫ ꯑꯗꯨ ꯅꯠꯇ꯭ꯔꯗꯤ꯫ ꯇꯨꯝꯕꯗ ꯊꯥꯡꯖꯜꯂꯛꯇꯕꯅꯤ꯫ ꯑꯗꯨꯏ ꯁꯪꯒꯣꯝꯗꯣ ꯄꯥꯏꯍꯜꯂꯣ ꯏꯕꯨꯡꯉꯣ, ꯄꯥꯏꯔ ꯊꯛ꯫ ꯀꯥꯏꯗ? ꯁꯦ꯫ ꯏꯃꯥ, ꯑꯗꯨ ꯈꯤꯇꯪ ꯊꯛꯆꯟꯕꯤꯔꯣ꯫ ꯑꯗꯨ ꯈꯤꯇꯪ ꯉꯥꯏꯔꯝꯅꯤ꯫ ꯄꯤꯔꯛꯑꯣ ꯍꯥꯏꯔꯣ? ꯑꯩ ꯏꯃꯥ ꯊꯛꯑꯣꯕ꯫ ꯊꯛꯆꯜꯂꯣ꯫ ꯑꯩꯗꯤ ꯊꯛꯈ꯭ꯔꯦꯅ ꯍꯧꯖꯤꯛ ꯊꯛꯈ꯭ꯔꯦ꯫ ꯍꯣꯏ꯫ ꯌꯨꯝ ꯌꯥꯝ ꯍꯥꯜꯂꯦ ꯁꯤꯒꯨꯝꯕ ꯊꯛꯄꯁꯦ꯫ ꯍꯥꯅꯤꯡ ꯍꯥꯖꯁꯅꯨꯗ꯫ ꯐꯔꯤꯅꯦ꯫ ꯊꯤ ꯐꯥꯏꯕ ꯑꯃ ꯂꯩꯇꯦ꯫ ꯀꯩꯗꯧꯕꯩ, ꯀꯩꯗꯧꯕꯩ? ꯂꯩꯌꯦ, ꯂꯩꯌꯦ꯫ ꯄꯨꯔꯛꯇꯣꯏꯅꯦ꯫ ꯍꯥ? ꯄꯨꯔꯛꯇꯣꯏꯅꯦ ꯑꯩꯈꯣꯏꯅ꯫ ꯈꯪꯉꯦ, ꯈꯪꯉꯦ, ꯈꯪꯉꯦ꯫ ꯑꯁꯤꯗꯤ ꯊꯤ ꯐꯥꯏꯅ꯫ ꯏꯕꯨꯡꯉꯣ, ꯅꯪ ꯎꯁꯤꯠꯇꯕ ꯒꯤꯂꯥꯁꯁꯤꯅ ꯕꯥꯛ ꯊꯥꯔꯛꯀꯅꯤꯀꯣ, ꯆꯣꯞꯀꯅꯤꯀꯣ ꯅꯃꯥꯟꯅꯕ ꯃꯃꯥꯡꯗ꯫ ꯎꯁꯤꯠꯇꯕ ꯊꯕꯛ ꯇꯧꯅꯨ ꯍꯥꯏꯗꯥꯏꯅ? ꯑꯩ ꯃꯥꯟꯅꯕ ꯑꯃ ꯂꯩ꯫ ꯑꯩꯗꯤ ꯌꯥꯝ ꯂꯦꯝꯖꯩꯌꯦ, ꯃꯤ ꯎꯁꯤꯠꯇꯕ ꯇꯧꯗꯦ꯫ ꯊꯥꯔꯛꯎꯔꯥ? ꯃꯥꯟꯅꯔꯨꯅꯕ, ꯃꯥꯟꯅꯔꯨꯅꯕ꯫ ꯇꯧꯅꯨ ꯍꯥꯏꯔꯒ ꯁꯨꯝ ꯇꯧ꯫ ꯑꯩꯉꯣꯟꯗ ꯄꯥꯜꯂꯛꯀꯅꯤ꯫ ꯑꯁꯤꯕꯨ ꯎꯁꯤꯠꯇ꯭ꯔꯤꯕ, ꯎꯁꯤꯠꯇ꯭ꯔꯤꯅꯦ, ꯑꯩ ꯎꯁꯤꯠꯇ꯭ꯔꯤꯕ ꯃꯥꯅ ꯇꯧꯔꯤꯁꯦ꯫ ꯍꯣꯏ, ꯏꯃꯥ ꯀꯩꯗꯧꯔꯒꯦ? ꯇꯧꯔꯨꯅꯨ꯫ ꯀꯧꯔꯛꯀꯅꯨꯀꯣ, ꯑꯩꯒ ꯀꯧꯅꯕ꯫ ꯅꯪ ꯍꯦꯛ ꯀꯧꯔꯛꯄꯗ ꯅꯔꯩ ꯊꯗ ꯀꯛꯊꯠꯀꯅꯤ꯫ ꯑꯗꯨꯅꯦ꯫ ꯑꯗ ꯊꯝꯃꯦ, ꯍꯩꯗꯣꯛꯀꯅꯤ꯫ ꯐꯗꯤ ꯄꯤꯔꯛꯎꯔꯥ? ꯐꯗꯤ, ꯑꯣ, ꯑꯗꯨꯔꯥ? ꯈꯟꯅꯔꯦ, ꯈꯟꯅꯔꯦ꯫ ꯍꯣꯏ, ꯆꯠꯂꯒꯦꯀꯣ꯫ ꯃꯣꯃꯣ, ꯅꯪ ꯎꯇꯨꯞ ꯆꯥꯗꯧ ꯉꯥꯛꯇ ꯉꯥꯏꯔꯦ꯫ ꯃꯥ, ꯑꯩ ꯃꯤꯡ ꯃꯣꯃꯣ ꯀꯧꯕ꯭ꯔꯣ? ꯍꯥꯎ ꯃꯆꯥꯅꯤ ꯅꯪꯗꯤ꯫ ꯑꯩ ꯏꯆꯥꯒ ꯅꯠꯇꯦ, ꯍꯥꯎ ꯃꯆꯥ꯫ ꯇꯥꯔꯝꯅ ꯈꯨꯜꯂꯛꯄ꯫ ꯀꯥꯏꯗ ꯈꯨꯜꯂꯛꯏꯅꯣ? ꯃꯥ ꯑꯉꯥꯡ ꯑꯣꯏꯔꯤꯉꯩꯗꯅꯦ, ꯇꯣꯏꯅ ꯆꯥꯎꯊꯔꯛꯑꯦꯕ꯫ ꯀꯃꯥꯏꯅ ꯆꯥꯎꯊꯔꯛꯏꯅꯣ? ꯑꯗ ꯈꯨꯜꯂꯛꯏꯕ꯫ ꯀꯃꯥꯏꯅ ꯈꯨꯜꯂꯛꯏꯅꯣ? ꯃꯥꯏ ꯍꯥꯏ ꯋꯥꯔ ꯃꯥꯒꯤꯁꯨ ꯑꯣꯏꯔꯝꯅꯤ꯫ ꯀꯣꯛꯐꯥꯏ ꯀꯥꯏꯅ꯫ ꯋꯥꯀꯥꯏ ꯇꯧꯕꯅꯤ꯫ ꯋꯥꯀꯥꯏꯗꯤ ꯃꯤ ꯎꯁꯤꯠꯄ ꯍꯧꯅꯗꯦ꯫ ꯑꯗꯨꯅꯦꯕ, ꯋꯥꯀꯥꯏ, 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 ꯋꯥꯀꯥꯏ꯫ ꯋꯥꯔ ꯋꯥꯔ ꯃꯃꯥꯡꯒꯤꯅꯤ꯫ WW1 ꯃꯃꯥꯡꯒꯤꯅꯦ꯫ ꯄꯦꯟꯖꯤ ꯍꯣꯏꯒꯁꯦ ꯉꯁꯤꯐꯥꯎ ꯃꯦꯛ ꯂꯥꯎꯕ ꯃꯈꯣꯟ ꯇꯥꯗꯦ꯫ ꯇꯥꯗꯦ, ꯇꯥꯗꯦ꯫ ꯑꯗꯨꯝ ꯃꯥ ꯂꯥꯛꯐꯝ ꯊꯣꯛꯄ ꯂꯥꯛꯑ ꯐꯝꯐꯝꯗꯩꯗ ꯐꯝꯃꯤ꯫ ꯑꯗꯨ ꯅꯠꯇ꯭ꯔꯒ ꯆꯥꯒꯗꯧꯕ ꯇꯥꯏꯃꯤꯡ ꯑꯩ ꯆꯠꯂꯦ, ꯏꯃꯥ ꯆꯠꯂꯦ, ꯏꯃꯥ ꯆꯠꯂꯦ, ꯏꯃꯥ ꯆꯠꯂꯦ, ꯏꯃꯥ ꯆꯠꯂꯦ, ꯕꯥꯏ, ꯕꯥꯏ꯫ ꯊꯣꯛꯑꯦꯕ, ꯑꯗꯨꯃꯥꯏꯅ ꯇꯧ ꯍꯥꯏꯕꯅꯤꯗ ꯑꯩꯅ꯫ ꯕꯥꯏ, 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 ꯆꯠꯂꯦ, ꯕꯥꯏ, ꯕꯥꯏ꯫ ꯃꯥꯕꯨ ꯑꯩꯅ ꯊꯕꯛ ꯁꯨ ꯍꯥꯏꯕ꯭ꯔꯣ? ꯃꯇꯧ ꯇꯝꯃꯦ ꯑꯩ, ꯕꯥꯏ, ꯕꯥꯏ꯫ ꯁꯦꯝꯈ꯭ꯔꯦ ꯁꯤꯁꯦ꯫ ꯌꯦꯡꯗꯅ꯫ ꯄꯦꯟꯖꯤ ꯄꯥꯏꯕꯅꯦꯕ꯫ ꯄꯦꯟꯖꯤ, ꯍꯥꯎ꯫ ꯅꯪ ꯀꯥꯏ ꯆꯠꯂꯦ? ꯑꯁꯤ ꯂꯩ꯫ ꯑꯗꯨ ꯂꯩꯔꯣ? ꯀꯩꯗꯧꯔꯤꯕ? ꯐꯝꯕꯅꯤ꯫ ꯆꯪꯉꯛꯀꯅꯣ, ꯑꯁꯣꯝꯗ ꯃꯣꯔꯥꯗ ꯐꯝꯃꯨꯆꯣ꯫ ꯁꯤꯗ ꯆꯪꯉꯛꯀꯅꯣ, ꯌꯨꯝꯁꯤꯗ꯫ ꯑꯩ ꯄꯦꯜꯂꯦ꯫ ꯌꯥꯝ ꯎꯁꯤꯠꯇꯦꯃꯤ, ꯌꯥꯝ ꯂꯦꯝꯖꯗꯦꯃꯤ꯫ ꯑꯩ ꯂꯦꯝꯖꯕꯁꯦ ꯌꯥꯝ ꯄꯥꯝꯃꯦꯕ꯫ ꯃꯥꯗꯤ ꯆꯒꯠ ꯂꯥꯛꯑꯦꯗꯣ꯫ ꯏꯀꯥꯏ ꯈꯪꯗꯕ꯫ ꯀꯅꯥꯅꯣ? ꯇꯨ, ꯅꯆꯟ ꯅꯨꯄꯥ꯫ ꯑꯣ꯫ ꯉꯥꯡ ꯉꯥꯡꯉ ꯁꯨꯝ ꯍꯦꯟꯒꯠꯂꯛꯏ꯫ ꯑꯩ ꯉꯁꯥꯏ ꯆꯥꯛ ꯆꯥꯔꯤꯗꯣ꯫ ꯁꯤ ꯅꯠꯇꯦ꯫ ꯅꯠꯇꯦꯍꯦ꯫ ꯑꯩ ꯍꯤꯗꯥꯛ ꯊꯛꯅꯕ ꯑꯩ ꯃꯉꯣꯟꯗ ꯍꯥꯏꯌꯨ ꯍꯥꯏꯕ꯫ ꯑꯩꯉꯣꯟꯗ ꯇꯥꯟꯊꯣꯛꯑꯣ꯫ ꯃꯥ ꯇꯥꯟꯊꯣꯛꯑꯣ ꯍꯥꯏꯔꯣ? ꯄ꯭ꯔꯦꯝꯖꯤꯠꯇ ꯍꯥꯏꯔꯣ ꯇꯥꯟꯊꯣꯛꯑꯣꯅ? ꯍꯥꯏꯗꯦꯗ꯫ ꯄ꯭ꯔꯦꯝꯖꯤꯠ ꯍꯣꯏꯗꯤ ꯂꯦꯝꯈ꯭ꯔ ꯄꯣꯠꯅꯤ꯫ ꯋꯥ ꯃꯆꯦꯠ ꯑꯃ ꯉꯥꯡꯖꯗꯦ꯫ ꯅꯣꯏ ꯏꯃꯥꯁꯨ ꯅꯪꯗꯧꯅ ꯇꯧꯕ꯭ꯔꯥ? ꯇꯧꯏ꯫ ꯑꯩ ꯃꯣꯏ ꯃꯃꯥ ꯃꯁꯛ ꯈꯪꯗꯦ꯫ ꯂꯥꯛꯏꯗꯨꯗꯤ ꯅꯍꯥꯟ꯫ ꯑꯃꯨꯛꯇ ꯂꯥꯛꯄ꯭ꯔꯥꯅꯦ? ꯂꯥꯛꯏꯗꯨꯗꯤ꯫ ꯀꯩꯗꯧꯕ ꯂꯥꯛꯑꯝꯃꯤꯕ? ꯅꯍꯥꯟ ꯑꯃꯨꯛ ꯂꯥꯛꯑꯝꯕꯅꯤ꯫ ꯑꯩ ꯃꯁꯛ ꯈꯪꯗꯦꯕ꯫ ꯍꯣꯏ꯫ ꯑꯩꯅ ꯑꯃꯨꯛꯇ ꯆꯠꯀꯦ ꯈꯜꯂꯦ꯫ ꯐꯤꯕꯝꯅꯗꯤ ꯅꯥꯇꯩ ꯆꯥꯗꯦ꯫ ꯀꯩꯅꯣ ꯀꯧꯔꯤꯗꯣ? ꯂꯤꯌꯣꯅ ꯄꯥꯔꯤꯅꯗ꯫ ꯍꯥ? ꯂꯤꯌꯣꯅ ꯊꯣꯛ ꯃꯥꯜꯂꯦ꯫ ꯃꯃꯥ ꯀꯧ ꯆꯠꯂꯤꯔꯣ? ꯅꯠꯇꯦ, ꯍꯨꯏꯗꯣ, ꯍꯨꯏꯗꯣ꯫ ꯍꯨꯏ, ꯍꯨꯏ꯫ ꯑꯣ꯫ ꯂꯤꯌꯣꯅ ꯊꯣꯛꯇꯦ, ꯂꯤꯌꯣꯅ ꯊꯣꯛꯇꯦ꯫ ꯑꯁ, ꯀꯩꯅꯣꯗꯣ꯫ ꯈꯪꯗꯦꯗ꯫ ꯇꯥꯏꯒꯔꯒꯤ ꯃꯈꯧꯔꯤꯗꯣ ꯅꯥꯏ ꯃꯥ꯫ ꯉꯔꯥꯡ ꯄꯥꯔꯤꯅ ꯇꯧꯕꯗꯣ꯫ ꯏꯃꯥ, ꯑꯗꯨ ꯇꯧꯅꯨ꯫ ꯇꯥꯏꯒꯔ ꯃꯈꯣꯟ ꯀꯩꯗꯧꯔꯒꯦ? ꯐꯗꯤꯁꯤ ꯄꯤꯌꯨ, ꯏꯕꯨꯡꯉꯣ꯫ ꯁꯤꯗ ꯍꯤꯞꯀꯦ ꯇꯧꯕꯅꯦ꯫ ꯅꯠꯇꯦ, ꯉꯔꯥꯡ ꯍꯨꯏ ꯆꯤꯛꯅꯕ꯫ ꯂꯣꯏꯔꯕꯣ? ꯁꯪꯒꯣꯝ ꯏꯃꯥ ꯈꯔ ꯌꯥꯎꯔꯤꯅꯦ ꯁꯪꯒꯣꯝꯁꯤꯗꯤ꯫ ꯌꯥꯎꯔꯤꯅꯦ, ꯍꯣꯏ꯫ ꯌꯥꯔꯦ꯫ ꯄꯣꯊꯥ ꯄꯣꯊꯥ ꯊꯛꯇꯣꯛꯑꯗꯤ ꯐꯗꯧꯅꯤ꯫ ꯅꯪꯅ ꯂꯥꯝꯕ ꯍꯣꯏ, ꯃꯤ ꯌꯨꯡ ꯌꯥꯝ ꯍꯥꯜꯂꯦꯃꯤ ꯅꯣꯏꯕꯣ꯫ ꯏꯃꯥ ꯍꯥꯟꯖꯁꯅꯨ, ꯀꯩꯁꯨ ꯀꯥꯏꯗꯦ꯫ ꯑꯗꯣ ꯐꯔꯤꯅꯦ꯫ ꯍꯩꯗꯣꯛꯄ ꯆꯥꯔꯝꯗꯥꯏ, ꯌꯨꯡ ꯍꯥꯟꯕ ꯆꯥꯔꯝꯗꯥꯏ꯫ ꯅꯁꯨ ꯅꯨꯄꯥ ꯃꯌꯥꯝ ꯑꯗꯨꯃꯥꯏꯅ ꯇꯧꯁꯅꯨ꯫ ꯃꯣꯏ ꯅꯣꯡ ꯐꯥꯗꯣꯛꯀꯤ ꯋꯥꯅꯤ, ꯅꯨꯡꯇꯤꯒꯤ ꯂꯩꯄꯣꯟꯇꯦ꯫ ꯂꯩꯔꯤꯁꯤꯗꯤ ꯅꯨꯡꯇꯤꯒꯤ꯫ ꯍꯧꯖꯤꯛꯄꯨꯗꯤ ꯂꯩꯔꯤ꯫ ꯌꯨꯡ ꯍꯥꯅꯤꯡꯉꯥꯏ ꯂꯩꯇꯗꯅ꯫ ꯇꯜꯂꯤꯗ꯫ ꯂꯥꯛꯏꯗꯨꯗꯤ ꯏꯆꯦ꯫ ꯃꯣꯏ ꯃꯥꯁꯦ ꯌꯥꯝ ꯇꯜꯂꯤꯗ꯫ ꯑꯍꯤꯡꯗꯐꯥꯎ ꯆꯦꯜꯂꯛꯏꯗꯨꯅꯤ꯫ ꯆꯦꯜꯂꯛꯏ, ꯆꯦꯜꯂꯛꯏ꯫ ꯑꯍꯤꯡꯗꯒ ꯀꯧꯕꯤꯔꯤꯅꯤ꯫ ꯇꯧꯔꯤꯅꯤ꯫ ꯂꯥꯛꯑꯣ꯫ ꯏꯁꯨ ꯑꯍꯨꯝꯁꯤ ꯂꯩꯕꯗꯅꯦ꯫ ꯁꯣꯔꯥꯗꯤ ꯑꯃꯨꯛ ꯋꯥꯡ ꯅꯨꯡꯉꯥꯏ꯫ ꯄ꯭ꯔꯦꯝꯖꯤꯠꯀ ꯃꯔꯤ꯫ ꯄ꯭ꯔꯦꯝꯖꯤꯠꯇꯤ ꯏꯌꯥꯅꯤ, ꯑꯗꯨꯁꯨ ꯃꯥꯁꯨ ꯃꯌꯥꯝ ꯀꯧꯕꯅꯤꯅ ꯑꯗꯨꯝ ꯑꯃꯨꯛ ꯃꯥꯗꯤ ꯁꯨꯅꯣ ꯆꯪꯈ꯭ꯔꯦ꯫ ꯃꯄꯥꯒ ꯃꯃꯥꯒꯅ ꯄꯨꯟꯗꯅ꯫ ꯃꯤꯗꯤ ꯃꯃꯥ ꯃꯄꯥ ꯍꯥꯏꯕ ꯏꯜꯂꯦ꯫ ꯏꯜꯂꯤ, ꯏꯜꯂꯤ꯫ ꯑꯗꯨꯅ, ꯑꯗꯒꯤ ꯃꯥꯗꯤ ꯌꯥꯝ ꯒ꯭ꯌꯥꯟ ꯇꯥꯏꯗ, ꯏꯇꯞ ꯇꯞꯄꯗꯅ꯫ ꯊꯣꯏꯗꯣꯛꯅ ꯀꯥ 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 ꯀꯥꯁꯨ ꯂꯥꯎꯖꯗꯦꯕ꯫ ꯑꯧ꯫ ꯄꯦꯟꯖꯤ! ꯍꯨꯏ ꯂꯥꯎꯕ꯫ ꯍꯨꯏ ꯇꯥꯟ ꯆꯠꯈ꯭ꯔꯦ꯫ ꯍꯨꯏ ꯇꯥꯟꯕ ꯆꯠꯈ꯭ꯔꯦ꯫ ꯍꯨꯏ ꯂꯥꯛꯏꯔꯣ? ꯍꯨꯏ ꯆꯤꯛꯅꯒꯦ ꯑꯗꯣ ꯇꯧꯕ꯫ ꯃꯥꯁꯦ ꯅꯨꯄꯤꯒ ꯊꯤꯔꯣꯏ ꯍꯥꯏꯔꯣ? ꯂꯩꯇ꯭ꯔꯤꯗ ꯍꯧꯖꯤꯛ ꯅꯨꯄꯤꯒ ꯑꯝꯇ꯫ ꯑꯉꯥꯡ ꯑꯣꯏꯔꯤꯗꯅ ꯃꯣꯏꯗꯤ, ꯂꯥꯏꯔꯤꯛ ꯇꯝ ꯂꯣꯏꯗ ꯉꯥꯏꯔꯤꯕ꯫ ꯍꯣꯏꯅꯦ꯫ ꯑꯗꯨ ꯑꯩ ꯍꯥꯏꯗꯤ ꯌꯥꯔꯤꯉꯩ ꯉꯟꯇꯥ ꯉꯟꯇꯥ ꯊꯤꯖꯤꯜꯂꯨꯗꯣꯏꯅꯤ꯫ ꯊꯕꯛꯀ ꯇꯧꯗ꯭ꯔꯗꯤ ꯀꯗꯥꯏꯗꯩ ꯅꯨꯄꯤ ꯄꯩꯁꯥ? ꯊꯤꯖꯤꯜꯂꯁꯤꯔꯥ? ꯅꯨꯄꯤ ꯊꯤꯖꯤꯜꯂꯁꯤꯔꯕ? ꯊꯤꯗ꯭ꯔꯗꯤ ꯀꯩꯅꯣ? ꯀꯗꯥꯏꯗꯩ ꯄꯩꯁꯥꯅ ꯊꯥꯛꯇꯣꯔꯤꯒꯦ, ꯏꯃꯥ? ꯃꯥ ꯃꯄꯥ ꯃꯄꯨꯅ ꯃꯥꯏ ꯇꯧꯖꯅꯤ꯫ ꯍꯧꯖꯤꯛꯀꯥꯟ ꯅꯨꯄꯤꯗꯤ ꯁꯤꯡꯉꯦ ꯌꯥꯝꯅ꯫ ꯌꯥꯔꯣꯏ ꯑꯗꯨꯗꯤ꯫ ꯄꯩꯁꯥ ꯊꯣꯛꯇꯕ ꯅꯨꯄꯥꯗꯨꯗꯤ ꯂꯩꯇꯤꯌꯦ꯫ ꯃꯤꯁꯤ ꯊꯣꯛꯑꯦꯅ꯫ ꯄꯦꯟꯖꯤꯠꯇꯤ ꯊꯣꯛꯑꯦꯕ꯫ ꯃꯥꯅ ꯁꯨꯝ ꯉꯥꯏꯍꯥꯛ ꯉꯥꯏꯍꯥꯛ ꯐꯝꯖꯕꯩ ꯋꯥꯅꯤ꯫ ꯃꯥ ꯀꯩꯅꯣꯝ ꯇꯧꯔꯗꯥꯏꯅꯦ? ꯀꯔꯤ ꯇꯧꯈ꯭ꯔꯦ? ꯈꯪꯗꯦ꯫ ꯌꯥꯝ ꯍꯥꯏꯈ꯭ꯔꯦꯍꯦ ꯅꯕꯣꯛꯅ ꯄ꯭ꯔꯦꯝꯖꯤꯠꯀꯁꯤ꯫ ꯅꯪ ꯑꯃꯨꯛ ꯂꯥꯛꯑꯕ? ꯂꯥꯛꯑꯦ, ꯑꯩ ꯑꯃꯨꯛ ꯌꯧꯔꯦ꯫ ꯑꯦ, ꯐꯝꯃꯣ, ꯐꯝꯃꯣ꯫ ꯀꯥꯏ ꯆꯠꯈ꯭ꯔꯕꯣ? ꯐꯝꯗꯧꯔꯤ? ꯈꯅꯥꯏ ꯉꯔꯥꯡ ꯀꯗꯥꯏ ꯐꯝꯅꯤ ꯅꯪꯗꯤ ꯍꯧꯖꯤꯛ? ꯑꯣ, ꯑꯃꯁꯤ ꯆꯪꯉꯨ ꯌꯥꯗ꯭ꯔꯦ꯫ ꯃꯥ ꯇꯣ ꯆꯣꯡ ꯂꯩꯅꯦ ꯑꯗꯥꯏꯗ꯫ ꯃꯣꯔꯥ ꯂꯩꯔꯤꯗ꯫ ꯑꯒꯨ, ꯔꯤꯖꯨꯟ, ꯁꯤ ꯃꯣꯔꯥꯁꯦ ꯃꯆꯥ ꯑꯃ ꯂꯩ ꯑꯁꯤꯗ꯫ ꯐꯝꯃꯣ, ꯆꯠꯁꯤ, ꯅꯪ ꯐꯝꯃꯣ꯫ ꯑꯩ ꯉꯥꯛꯇ ꯇꯨꯝꯒꯦ ꯇꯧꯔ ꯊꯥꯡꯖꯟꯕꯤꯔꯣ, ꯅꯪ ꯊꯥꯡꯖꯟꯕꯤꯔꯣ, ꯅꯪ ꯐꯝꯃꯣ ꯉꯥꯛꯇꯪ꯫ ꯃꯤꯅꯤꯠ 5 ꯃꯨꯛꯇꯪ ꯂꯩꯈꯤꯒꯦ ꯇꯧꯅꯤ꯫ ꯑꯒꯨ, ꯑꯦ, ꯑꯩ ꯉꯥꯏꯍꯥꯛ ꯇꯨꯝꯃꯒꯦ꯫ ꯆꯠꯈ꯭ꯔꯦ꯫ ꯊꯥꯡꯖꯜꯂꯣ ꯇꯧꯅꯤ꯫ ꯋꯥ, ꯃꯤꯠꯁꯦ ꯎꯏꯁꯜꯂꯛꯀꯗꯧꯔꯦ꯫ ꯊꯥꯡꯖꯜꯂꯣ ꯇꯧꯅꯤ꯫ ꯅꯥꯁꯜꯂꯛꯑꯦꯕ꯫ ꯇꯨꯝꯃꯗꯤ ꯐꯅꯤꯁꯦ ꯑꯩꯈꯣꯏ ꯃꯥꯁꯦ꯫ ꯊꯥꯡꯖꯜꯂꯁꯦ ꯍꯥꯏꯔꯣ ꯀꯩꯅꯣ? ꯃꯤꯠꯁꯦ ꯅꯥꯔꯦ꯫ ꯃꯤꯠ ꯅꯥꯗꯅ ꯇꯨꯝꯅꯤꯡꯉꯛꯀꯦ ꯑꯗꯨꯗꯗꯤ꯫ ꯇꯨꯝꯃꯗꯕ, ꯇꯨꯝꯃꯗꯕ, ꯊꯥꯡꯖꯜꯂꯗꯕ꯫ ꯌꯥꯅꯤ꯫ ꯄꯦꯟꯁꯤ ꯐꯝꯅꯤꯡꯉꯥꯏ ꯂꯩꯇ꯭ꯔꯕꯣ? ꯐꯝꯃꯤ, ꯐꯝꯃꯤ꯫ ꯀꯩꯗ ꯐꯝꯃꯤꯕ? ꯁꯤ ꯅꯣꯏ ꯆꯥꯅꯤꯡꯕ ꯌꯥꯎꯗ꯭ꯔꯕꯣ? ꯆꯥꯅꯤꯡꯗꯦꯗ꯫ ꯆꯥꯅꯤꯡꯗꯦ꯫ ꯆꯧꯀꯤꯁꯦ ꯑꯩ ꯐꯝꯃꯒ꯫ ꯆꯧꯀꯤ ꯑꯅꯤ ꯁꯨꯏꯌꯦ꯫ ꯑꯁꯤ ꯀꯩꯅꯣꯗꯤ ꯍꯥꯎꯋꯦ꯫ ꯑꯣ, ꯕꯨꯖꯤꯌꯥꯁꯦ꯫ ꯑꯃꯁꯤꯅ ꯌꯨ ꯊꯨꯝꯂꯤ ꯊꯨꯝꯂꯤ ꯇꯧꯔ꯫ ꯈꯪꯉꯦ꯫ ꯍꯧꯒꯠꯄ ꯍꯦꯛꯇ ꯊꯥꯡꯖꯜꯂꯣ ꯍꯥꯏꯔꯣ ꯀꯩꯅꯣ? ꯍꯣꯏꯅꯦ, ꯑꯗꯥꯏꯗ ꯍꯦꯛꯇ ꯍꯤꯞꯊꯔꯒꯦ ꯇꯧꯕ꯫ ꯑꯩ ꯗꯥꯏꯄꯔꯁꯦ ꯑꯝꯇ ꯌꯦꯡꯁꯤ꯫ ꯀꯩꯗꯧꯔꯒꯦ? ꯁꯦꯠꯄꯅꯦꯕ ꯉꯁꯥꯏ꯫ ꯑꯦ, ꯃꯃꯥꯔꯣꯝꯗꯒ ꯍꯥꯏꯗꯤ꯫ ꯍꯣꯏꯅꯦ, ꯌꯨ ꯉꯥꯡꯕꯗꯣ, ꯗꯥꯏꯄꯔ ꯁꯦꯠꯂꯤꯗꯤ ꯍꯥꯔꯨ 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 ꯂꯣꯏ ꯍꯥꯏꯔꯕ꯫ ꯑꯗꯨꯅꯦꯕ꯫ ꯑꯗꯨꯗꯒꯤ ꯑꯗꯨꯝ ꯍꯥꯟꯖꯜꯂꯦ꯫ ꯋꯥꯏ ꯁꯪꯉꯦ꯫ ꯗꯥꯏꯄꯔ ꯂꯧꯊꯣꯛꯑꯒ ꯑꯩꯗꯤ ꯃꯄꯥꯟ ꯊꯣꯛꯑꯒ ꯍꯩꯗꯣꯛꯎꯁꯤꯔꯥ ꯍꯥꯏꯅ ꯑꯣ, ꯍꯩꯗꯣꯛꯎ, ꯍꯩꯗꯣꯛꯎ꯫ ꯗꯥꯏꯄꯔ ꯑꯗꯨꯝ ꯍꯟꯖꯜꯂꯣ꯫ ꯍꯪꯉꯛꯀꯦꯀꯣ꯫ 1, 2, 3, 4, 5, 6, ꯉꯥꯏꯈꯣꯅꯦ, ꯉꯥꯏꯈꯣꯅꯦ꯫ ꯌꯧꯔꯦ꯫ ꯌꯧꯔꯦ꯫ ꯌꯧꯔꯁꯨ ꯌꯥꯝ ꯀꯟꯅ ꯄꯥꯡꯒꯜ ꯀꯜꯂꯦ ꯅꯠꯇꯦ, ꯆꯦꯜꯂꯦ꯫ ꯑꯩ ꯆꯦꯜꯂꯦꯕ꯫ ꯇꯨꯍꯜꯂꯣꯏꯌꯦ꯫ ꯇꯣꯡꯒꯅꯨ꯫ ꯑꯁ, ꯏꯃꯥ, ꯌꯥꯔꯕꯣ? ꯌꯥꯔꯦ, ꯌꯥꯔꯦ꯫ ꯅꯪ ꯐꯅꯦꯛꯇꯤ? ꯐꯅꯦꯛ ꯁꯦꯠꯂꯤ꯫ ꯐꯅꯦꯛ ꯁꯦꯠꯂꯤꯗꯨꯗꯤ ꯀꯩꯅꯣꯅꯦ? ꯂꯥꯏꯙꯧ ꯈꯣꯏꯔꯝ ꯊꯣꯛꯁꯤꯀꯣ꯫ ꯂꯥꯏ ꯑꯃ ꯈꯣꯏꯔꯝꯗ ꯃꯥꯜꯂꯦꯗ꯫ ꯂꯥꯏꯙꯧ ꯈꯣꯏꯔꯝ ꯊꯣꯛꯁꯤ꯫ ꯈꯣꯏꯔꯝꯕꯤꯕ ꯉꯁꯤꯒꯤ? ꯍꯣꯏꯅꯦ, ꯆꯨꯝꯃꯤ꯫ ꯂꯥꯏꯙꯧ ꯏꯄꯥ ꯏꯕꯨꯡꯉꯣ, ꯏꯃꯥ ꯂꯩꯃꯦꯟ ꯁꯤꯗꯕꯤ, ꯂꯥꯏꯕ ꯆꯦꯅ ꯆꯥꯅ ꯀꯣꯟꯕꯤꯌꯨ꯫ ꯃꯇꯝ ꯁꯥꯡꯅ ꯁꯦꯕꯥ ꯐꯪꯖꯒꯦꯁꯦ꯫ ꯇꯨꯒꯦ ꯇꯧꯕꯅꯦ꯫ ꯀꯩꯅꯣꯗꯤ, ꯃꯣꯏ ꯇꯋꯥꯔꯒꯤꯁꯨ ꯄꯩꯁꯥ ꯄꯤꯔꯛꯑꯝꯃꯅꯤ꯫ ꯄꯤꯔꯝꯃꯅꯤ, ꯄꯤꯔꯝꯃꯅꯤ꯫ ꯑꯩꯗꯤ ꯄꯩꯁꯥ ꯌꯥꯝ ꯄꯥꯏꯖꯗꯦ꯫ ꯈꯔ ꯌꯥꯝ ꯄꯥꯏꯔꯗꯤ ꯃꯣꯏꯗ ꯍꯦꯛꯇ ꯂꯪꯊꯣꯛꯄꯤꯅꯦꯕ ꯑꯩꯗꯤ꯫ ꯍꯣꯏꯅꯦ꯫ ꯂꯪꯖꯕꯅꯦꯕ꯫ ꯑꯩꯉꯣꯟꯗꯗꯤ ꯄꯤꯊꯛꯄꯗꯤ ꯍꯥꯏꯔꯨꯅꯨ꯫ ꯌꯥꯔꯕ ꯌꯦꯡꯉꯣ꯫ ꯏꯆꯦ, ꯗꯥꯏꯄꯔꯁꯦ ꯌꯥꯈꯤꯕ ꯌꯦꯡꯉꯣ꯫ ꯑꯩꯒꯤ ꯁꯥꯜ ꯂꯩꯒꯦ ꯇꯧꯕ꯫ ꯈꯥꯡ꯫ ꯀꯩꯅꯣ ꯍꯧꯖꯤꯛꯀꯤꯗꯨꯕꯨ? ꯁꯥꯜ, ꯁꯥꯜ, ꯁꯥꯜ꯫ ꯁꯥꯜ ꯃꯆꯥ꯫ ꯑꯁ, ꯂꯩꯁꯥꯕꯤ ꯃꯆꯥ ꯃꯥꯜꯂꯤꯗꯨꯀꯣ꯫ ꯃꯆꯥ ꯑꯣꯏꯔꯞ ꯇꯧꯕꯗꯣ꯫ ꯏꯃꯥ! ꯑꯉꯧꯕꯁꯤ ꯑꯣꯏꯅꯅꯦ꯫ ꯏꯃꯥꯁꯦ! ꯍꯥꯟꯅꯒꯤ ꯑꯅꯤ ꯑꯍꯨꯝ ꯂꯩꯌꯦꯕ꯫ ꯁꯤꯟꯗꯣꯛꯁꯤꯔꯣ, ꯁꯤꯟꯗꯣꯛꯁꯤꯔꯣ? ꯑꯩ ꯁꯤꯟꯗꯣꯛꯄꯁꯦ꯫ ꯑꯗꯨ ꯁꯤ ꯀꯩꯅꯣ ꯇꯧꯔꯦ꯫ ꯏꯃꯥ! ꯄꯨꯔꯛꯑꯣ, ꯄꯨꯔꯛꯑꯣ꯫ ꯏꯃꯥ! ꯕꯤꯕ꯭ꯔꯥ ꯑꯗꯨ ꯌꯥꯝ ꯂꯩ꯫ ꯏꯃꯥ, ꯅꯥꯎꯆꯥ ꯂꯩꯕ ꯐꯨꯔꯤꯠꯇꯣ ꯐꯖꯗ꯭ꯔꯥ? ꯀꯗꯥꯏ ꯂꯩꯒꯦ? ꯃꯥ ꯀꯥꯏ ꯂꯩꯕ? ꯏꯃꯥ, ꯏꯃꯥ꯫ ꯁꯤꯔꯣ? ꯁꯤ ꯁꯒꯥꯏꯗꯒꯤ ꯇꯧꯔꯤꯅꯦ꯫ ꯁꯒꯥꯏꯗꯒꯤ ꯁꯦ, ꯁꯒꯥꯏꯗꯒꯤ꯫ ꯁꯒꯥꯏꯗꯒꯤ꯫ ꯅꯥꯎꯆꯥꯅꯅꯦ꯫ ꯏꯃꯥ, ꯅꯥꯎꯆꯥ, ꯅꯥꯎꯆꯥ, ꯑꯩ ꯃꯁꯛ ꯈꯪꯗꯦ꯫ ꯑꯣ, ꯈꯪꯗꯦ, ꯈꯪꯗꯦ꯫ ꯈꯪꯗꯦ꯫ ꯏꯪꯉꯦ ꯌꯥꯝꯅ꯫ ꯑꯣ꯫ ꯂꯧꯊꯣꯛꯑꯣ, ꯂꯧꯊꯣꯛꯑꯣ꯫ ꯀꯩꯅꯣꯅꯦ, ꯃꯁꯤ ꯌꯥꯝ ꯊꯨꯞꯀꯠꯄꯁꯦ ꯑꯩꯗꯤ ꯇꯜꯂꯦꯕꯣ, ꯑꯩ ꯀꯞꯅꯤꯡꯉꯦ ꯁꯤꯗ꯫ ꯑꯗꯨ ꯀꯩꯅꯣ, ꯑꯩꯅ ꯍꯥꯏꯔ ꯍꯥꯏꯔꯒ ꯁꯨꯝ ꯍꯦꯟꯖꯜꯂꯛꯑꯦ, ꯁꯨꯝ ꯍꯦꯟꯖꯜꯂꯛꯑꯦ꯫ ꯑꯩꯅ ꯀꯌꯥ ꯍꯥꯏꯔꯕꯅꯦ? ꯑꯩꯉꯣꯟꯗ ꯎꯁꯤꯠꯇꯕ ꯇꯧꯒꯅꯨ ꯍꯥꯏꯁꯨ ꯌꯥꯗꯦ ꯃꯥꯅ꯫ ꯌꯥꯗꯦ꯫ ꯂꯥꯏꯅ ꯁꯣꯏꯗꯅ ꯃꯈꯣꯏ ꯀꯅꯥꯅꯣ, ꯀꯅꯥꯅꯣ? ꯃꯈꯣꯏ ꯃꯦꯠꯇꯅ ꯍꯥꯠꯇꯅꯤ ꯂꯥꯏꯅ꯫ ꯂꯥꯏꯅꯤꯡꯊꯧꯅ꯫ ꯂꯥꯏꯅꯤꯡꯊꯧꯅ ꯍꯥꯠꯇꯣꯔꯤꯕ꯫ ꯑꯗꯨ ꯈꯨꯔꯨꯝꯃꯣ ꯅꯠꯇ꯭ꯔꯣ? ꯑꯩ ꯈꯨꯔꯨꯝꯈ꯭ꯔꯦ꯫ ꯅꯪ ꯂꯥꯛꯀꯦ ꯂꯥꯛꯑꯣꯏ, ꯂꯥꯛꯑꯣꯏ, ꯂꯥꯛꯑꯣꯏ꯫ ꯂꯥꯛꯑꯣꯏ꯫ ꯍꯥꯠꯂꯒꯦ ꯂꯥꯛꯑꯣꯏ꯫ ꯍꯥꯏꯕꯅꯤ, ꯍꯥꯏꯕꯅꯤ꯫ ꯅꯈꯣꯏ ꯃꯦꯠꯇꯣꯏꯅꯤ꯫ ꯍꯥꯏꯕꯅꯤ, ꯍꯥꯏꯕꯅꯤ꯫ ꯈꯨꯔꯨꯝꯃꯤꯕ ꯂꯥꯛꯑꯣ꯫ ꯑꯗꯨ ꯇꯧꯕ, ꯑꯗꯨꯅꯦ ꯑꯩꯅ ꯇꯧꯅꯨ ꯍꯥꯏꯗꯣ꯫ ꯋꯥꯊꯤ ꯍꯦꯛꯇ ꯇꯧꯔꯛꯄ, ꯍꯦꯛꯇ ꯍꯧꯔꯛꯄ꯫ ꯌꯥꯝ ꯉꯥꯡꯅꯤꯡꯕ ꯅꯪ ꯀꯗꯥꯏꯗ? ꯃꯥꯅꯦ, ꯇꯨ, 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 ꯌꯥꯔꯦ꯫ ꯌꯦꯇꯨꯝ ꯐꯨꯠꯀꯦ ꯄꯨꯔꯛꯑꯣ꯫ ꯃꯥ꯫ ꯃꯆꯤꯟ ꯌꯦꯇꯨꯝ ꯐꯨꯠꯀꯦ ꯍꯥꯏꯒꯦ꯫ ꯁꯤ, ꯁꯤ, ꯁꯤ꯫ ꯁꯨꯝ ꯍꯦꯛꯇ ꯉꯥꯡꯉꯦꯃꯤ꯫ ꯃꯤ ꯎꯁꯤꯠꯇꯕ ꯇꯧꯅꯨ꯫ ꯅꯪꯁꯦ ꯅꯃꯥꯟꯅꯕ ꯄꯨꯝꯅꯃꯛꯅ ꯅꯪꯁꯦ ꯅꯈꯣꯏ ꯃꯦꯠꯂꯒ ꯀꯥꯜꯂꯒ ꯆꯠꯇꯣꯏꯅꯤ꯫ ꯆꯠꯂꯣ ꯍꯥꯏ, ꯉꯥꯛꯇꯪ ꯄꯣꯊꯥꯒꯦ, ꯇꯨꯝꯒꯦ ꯇꯧꯔꯤꯅꯦ ꯑꯩ ꯂꯩꯇꯦ꯫ ꯇꯨꯝꯕꯗꯩ ꯂꯥꯛꯑꯒ ꯃꯥꯅ ꯋꯥꯊꯤ ꯇꯧꯔꯤ꯫ ꯁꯤꯕꯨ ꯀꯔꯤ ꯍꯥꯏꯗꯒꯦꯅꯦ? ꯑꯣ, ꯌꯥꯔꯦ, ꯌꯥꯔꯦ꯫ ꯁꯤ ꯀꯔꯤ ꯁꯣꯔꯗ ꯄꯣꯛꯄꯗ ꯂꯥꯏꯅ ꯇꯝꯃꯛꯑꯕ ꯈꯪꯗꯦ꯫ ꯇꯝꯃꯛꯑꯕ ꯀꯩꯅꯣꯝ ꯇꯧꯔꯕ꯫ ꯅꯆꯤꯟꯗꯣ ꯊꯤꯔꯛꯀꯅꯨꯀꯣ ꯑꯩꯉꯣꯟꯗ꯫ ꯊꯤꯔꯣꯏ, ꯊꯤꯔꯣꯏ꯫ ꯑꯩ ꯍꯧꯖꯤꯛ ꯀꯩꯅꯣꯁꯦ, ꯐꯃꯨꯡꯁꯦ ꯄꯥꯏꯔꯒ ꯗꯥꯛ ꯂꯥꯎꯅ ꯊꯥꯔꯗꯤ ꯅꯪ ꯀꯥꯏꯅꯤ ꯅꯪ꯫ ꯂꯣꯏꯔꯦ, ꯄꯨꯡꯀꯥꯏ ꯀꯥꯏꯅꯤ, ꯂꯣꯏꯔꯦ꯫ ꯊꯥꯗꯣꯏꯅꯤ꯫ ꯑꯩ ꯁꯥꯎꯔꯛꯄꯗꯤ ꯊꯥꯅꯤ, ꯑꯩꯗꯤ ꯁꯥꯊꯤꯒꯖꯥꯠꯅꯤ꯫ ꯃꯤ ꯌꯥꯝ ꯐꯨꯒꯜꯂꯦꯕ ꯑꯩ꯫ ꯍꯣꯏ, ꯍꯣꯏ꯫ ꯃꯥ ꯐꯨꯕꯤꯗꯁꯤꯗ ꯈꯜꯂꯤ ꯃꯥꯅ꯫ ꯆꯒꯠ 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 ꯆꯒꯠ꯫ ꯆꯦ, ꯑꯃ ꯀꯩꯅꯣ, ꯑꯗꯨ ꯋꯥꯟ ꯊꯥꯕ꯫ ꯇꯨꯃꯤꯟ ꯇꯨꯃꯤꯟ ꯂꯩꯔꯤꯁꯤ ꯎꯕ꯭ꯔꯥ? ꯋꯥꯟ ꯊꯥꯕ꯫ ꯁꯤ ꯋꯥ ꯉꯥꯡꯕ꯭ꯔꯣ, ꯍꯦ? ꯉꯥꯡꯗꯦ, ꯉꯥꯡꯗꯦ, ꯉꯥꯡꯗꯦ꯫ ꯁꯤꯁꯨ ꯂꯣꯏ, ꯁꯤꯁꯨ ꯂꯣꯏ ꯊꯥꯔꯝꯃꯨꯀꯣ꯫ ꯃꯌꯥꯝ ꯂꯩꯔꯤꯁꯦ꯫ ꯅꯪ ꯅꯣꯛꯅꯔꯤꯕꯁꯦ꯫ ꯑꯣ꯫ ꯏꯀꯥꯏ ꯈꯪꯗꯕ꯫ ꯃꯥꯅꯦ, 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 ꯆꯨꯝꯃꯦ꯫ ꯑꯩ ꯇꯧꯒꯅꯨ ꯍꯥꯏꯕꯅꯦ꯫ ꯌꯥꯗꯕ꯫ ꯑꯗꯨꯝ ꯍꯦꯛꯇ ꯍꯧꯔꯛꯏ꯫ ꯃꯥꯕꯨ ꯑꯩꯁꯨ ꯈꯟꯅ ꯍꯣꯠꯅꯩꯅ꯫ ꯑꯝꯇꯪ ꯊꯥꯕ ꯀꯩꯅꯣ? ꯊꯥꯗ꯭ꯔꯁꯨ ꯌꯥꯏꯅ꯫ ꯍꯥ? ꯍꯥꯏꯗꯤ, ꯍꯥꯏꯗꯤ꯫ ꯊꯥꯕꯤꯌꯨ꯫ ꯃꯁꯤ ꯂꯥꯛꯑꯣ, ꯑꯩ ꯆꯣ꯫ ꯑꯃꯨꯛ ꯇꯨꯝꯊꯣꯛꯎꯀꯣ꯫ ꯀꯅꯥ ꯀꯅꯥ ꯂꯣꯏ ꯂꯩꯈꯤꯗꯣꯏ ꯅꯠꯇ꯭ꯔꯣ ꯅꯣꯏ? ꯂꯩꯗꯣꯏꯅꯦ꯫ ꯂꯩꯌꯨ, ꯂꯩꯌꯨ꯫ ꯉꯥꯏꯍꯥꯛ, ꯑꯩꯗꯤ ꯍꯥꯏꯐꯦꯠ ꯎꯏꯔꯒ ꯑꯗꯨꯝ ꯃꯤꯠ ꯇꯨꯝꯃꯨ ꯌꯥꯔꯔꯣꯏ, ꯃꯤ ꯂꯩꯔꯗꯤ ꯃꯤꯠ ꯇꯨꯝꯃꯨ ꯌꯥꯔꯣꯏ꯫ ꯃꯩ ꯃꯨꯊꯠꯄꯤꯔꯒꯦꯀꯣ ꯑꯗꯨꯗꯤ꯫ ꯃꯩ ꯊꯥꯔꯗꯤ ꯇꯨꯝꯕ ꯌꯥꯔꯣꯏ꯫ ꯃꯨꯊꯠꯂꯅꯨ, ꯃꯨꯊꯠꯂꯅꯨ꯫ ꯑꯗꯨꯏ ꯁꯔꯨꯛ ꯁꯨꯝ ꯋꯥꯎꯔꯤ ꯋꯥꯎꯔꯤ ꯎꯏꯒꯦ꯫ ꯇꯨꯝꯃꯣ, ꯇꯨꯝꯃꯣ, ꯇꯨꯝꯃꯣ꯫ ꯉꯟꯅ ꯍꯧꯒꯠꯂꯨꯀꯣ ꯍꯌꯦꯡ꯫ ꯀꯩꯒꯤꯅꯣ? ꯉꯟꯅ ꯍꯧꯒꯠꯂꯗꯤ ꯉꯟꯅ ꯂꯣꯏꯁꯜꯂꯦꯗꯅ꯫ ꯍꯥ? ꯉꯟꯅ ꯕ꯭ꯔꯁ ꯀꯩꯀꯥ ꯇꯧꯊꯣꯛꯑꯦꯗꯅ꯫ ꯉꯟꯅ ꯍꯧꯒꯠꯂꯣ ꯑꯗꯨꯅ꯫ ꯑꯗꯨ ꯀꯩ ꯆꯥꯗꯣꯏꯕ? ꯆꯥꯛ꯫ ꯆꯥꯛ? ꯍꯣꯏꯅꯦ꯫ ꯇꯟ ꯆꯥꯔ ꯇꯟ ꯆꯥꯊꯣꯛꯑꯦꯗꯅ꯫ ꯇꯟꯗꯤ ꯂꯩꯔꯝꯃꯔꯣꯏ꯫ ꯂꯩꯗꯣꯏꯅꯦ꯫ ꯍꯧꯗꯣꯏꯅꯤ, ꯍꯧꯗꯣꯏꯅꯤ꯫ ꯍꯧꯕꯅ ꯀꯩꯅꯣ ꯇꯧꯔ ꯑꯕꯦꯝꯃꯁꯨ ꯂꯥꯏꯔꯤꯛ ꯇꯝ ꯆꯠꯈ꯭ꯔꯗꯥꯏꯅꯦ? ꯑꯧ, ꯆꯠꯂꯦ꯫ ꯑꯉꯥꯡ ꯑꯁꯤꯐꯥꯎ ꯀ꯭ꯂꯥꯁ 6 ꯀꯥꯔꯦ꯫ ꯑꯣ, ꯌꯥꯔꯦ꯫ ꯑꯗꯨꯒ ꯃꯤꯅꯥꯏ ꯃꯆꯥꯁꯤꯅ ꯂꯥꯏꯔꯤꯛ ꯇꯝꯕꯒ ꯈꯤꯇꯪ ꯄꯣꯟꯇꯦ꯫ ꯍꯥꯏꯔꯝꯃꯣ, ꯍꯥꯏꯔꯝꯃꯣ꯫ ꯃꯊꯪ ꯃꯊꯪ ꯆꯠꯄ ꯍꯥꯏꯔꯝꯃꯣꯕ ꯅꯪꯕꯣ꯫ ꯕꯣꯛ ꯆꯠꯂꯒꯦꯀꯣ꯫ ꯕꯣꯛ ꯆꯠꯂꯦ꯫ ꯍꯣꯏ, ꯆꯠꯂꯨꯈꯤꯒꯦ, ꯍꯣꯏ꯫ ꯆꯠꯂꯨꯈꯤꯒꯦ, ꯕꯣꯛ꯫ ꯀꯅꯥꯏ ꯃꯆꯥꯅꯣ ꯁꯤꯅ? ꯑꯁꯤꯅ ꯅꯧꯄꯥ ꯅꯨꯄꯥꯒꯤ꯫ ꯑꯣ꯫ ꯃꯥꯃꯒꯤ ꯃꯆꯥ꯫ ꯑꯣ꯫ ꯑꯃꯅ ꯅꯆꯥꯅꯨꯄꯥ ꯌꯥꯏꯃꯒꯤ ꯃꯆꯥ, ꯑꯃꯅ ꯂꯤꯖꯨꯟꯒꯤ ꯃꯄꯥꯒꯤ ꯃꯆꯥ꯫ ꯂꯤꯖꯨꯟꯒꯤꯅꯅꯦ, ꯑꯍꯟꯒꯤ ꯃꯆꯥ꯫ ꯂꯧꯁꯜꯂꯨꯔꯅꯨ꯫ ꯗꯗꯥꯒꯤ ꯃꯆꯥ ꯂꯤꯖꯨꯟꯅ, ꯑꯗꯒꯤ ꯑꯃ ꯅꯥꯎꯕꯣꯏꯅ ꯅꯆꯥꯅꯨꯄꯥ ꯌꯥꯏꯃꯒꯤ ꯃꯆꯥ꯫ ꯑꯣ꯫ ꯏꯃꯥ, ꯏꯁꯩꯒ ꯁꯛꯈꯤꯗ꯭ꯔꯥ? ꯁꯛꯇꯣꯔꯛꯑꯣ꯫ ꯋꯥꯔꯦꯗ ꯏꯕꯦꯝꯃ ꯌꯥꯝꯅ꯫ ꯏꯃꯥ, ꯏꯁꯩꯁꯦ ꯁꯛꯇꯕ ꯀꯨꯏꯔꯦ ꯍꯟꯗꯛꯇꯤ ꯑꯃꯨꯛ꯫ ꯀꯔꯤ ꯏꯁꯩ ꯇꯥꯅꯤꯡꯉꯤ? ꯆꯤꯡꯉꯨ ꯂꯥꯏꯌꯣ ꯂꯥꯏꯅꯤꯡꯊꯧꯗꯣ ꯇꯥꯅꯤꯡꯉꯤ꯫ ꯀꯔꯤ? ꯆꯤꯡꯉꯨ ꯂꯥꯏꯌꯣ ꯂꯥꯏꯅꯤꯡꯊꯧ ꯇꯧꯕꯗꯣ꯫ ꯏꯃꯥ, ꯏꯁꯩ ꯇꯥꯕ꯫ ꯀꯩꯅꯣꯅꯦ? ꯏꯕꯨꯙꯧ ꯊꯥꯡꯖꯤꯡꯒꯤꯔꯣ? ꯑꯧ, ꯏꯕꯨꯙꯧ ꯊꯥꯡꯖꯤꯡ꯫ ꯑꯣ, ꯁꯛ ꯂꯣꯏꯔꯦ, ꯉꯥꯏꯍꯥꯛ ꯂꯩꯔ ꯁꯛꯀꯦ꯫ ꯍꯣꯏ, ꯍꯣꯏ꯫ ꯑꯣꯔꯣ ꯑꯣꯔꯣ ꯎꯏꯈꯤꯒꯦ꯫ ꯆꯤꯆꯦ, ꯅꯪ ꯄꯣꯠ ꯂꯥꯛꯑꯝꯕꯅꯦ꯫ ꯍꯨꯏ ꯑꯁꯤꯅ ꯄꯪꯈꯣꯡꯗ ꯈꯣꯡꯉꯤ, ꯃꯤꯕꯨ ꯆꯤꯛꯏꯔꯥ, ꯂꯥꯏꯕꯨ ꯆꯥꯔꯤꯔꯥ ꯈꯪꯗꯦ꯫ ꯈꯣꯡꯉꯤꯕꯁꯤꯅ ꯑꯃꯨꯛꯇꯣꯏꯕ ꯅꯨꯡꯇꯤꯒꯤ꯫ ꯆꯥꯛꯀ ꯈꯔ ꯌꯥꯝ ꯄꯤꯖꯊꯣꯛ ꯊꯝ ꯌꯥꯗ꯭ꯔꯥ ꯈꯪꯗꯦ꯫ ꯄꯤꯖꯩꯌꯦ, ꯃꯤ ꯂꯥꯛꯄꯒꯤ ꯈꯣꯡꯉꯤꯕ꯫ ꯑꯣ꯫ ꯅꯨꯡꯗꯥꯡꯗ ꯃꯤ ꯂꯥꯛꯑꯗꯤ ꯈꯣꯡꯉꯤꯗꯅ꯫ ꯑꯗꯨ ꯈꯣꯡꯉꯤꯕ꯫ ꯆꯥꯛ ꯄꯤꯅꯥꯎ ꯑꯃꯨꯛ ꯆꯥꯔꯨꯕꯗ ꯄꯨꯛꯁꯦ ꯁꯣꯔꯦ, ꯏꯐꯨꯟ ꯐꯨꯜꯂꯦ꯫ ꯆꯥꯃꯁ ꯇꯪꯈꯥꯏ ꯑꯝꯇꯅꯦ ꯑꯩꯁꯦ, ꯌꯧꯕꯨ ꯌꯧꯗꯦ ꯑꯗꯣ꯫ ꯑꯩꯗꯤ ꯄꯨꯛ ꯄꯤꯛ ꯊꯜꯂꯦ꯫ ꯏꯃꯥ! ꯍꯥ? ꯑꯦꯂꯥꯡꯕꯝ ꯖꯣꯏꯅ ꯁꯛꯄ ꯏꯁꯩꯗꯨꯕꯨ ꯀꯔꯝꯕꯅꯣ? ꯍꯥ? ꯑꯦꯂꯥꯡꯕꯝ ꯖꯣꯏꯅ ꯁꯛꯄꯗꯣ꯫ ꯑꯗꯨꯕꯨꯔꯣ? ꯅꯨꯡꯁꯤꯕꯩꯅ ꯆꯥꯛꯄꯅꯦ ꯑꯗꯣ꯫ ꯑꯣ꯫ ꯑꯗꯨꯏꯗꯣ ꯑꯝꯇ ꯅꯤꯡꯁꯤꯡꯉꯛꯎꯅꯦ, ꯏꯃꯥ꯫ ꯍꯥ? ꯑꯗꯨꯏꯗꯣ ꯑꯝꯇ ꯁꯛꯄꯤꯔꯛꯑꯣꯕ꯫ ꯏꯁꯨ ꯃꯌꯥꯝꯁꯤ ꯃꯃꯥꯡꯗ ꯏꯀꯥꯏꯖꯩ꯫ ꯍꯥ? ꯏꯁꯨ ꯃꯌꯥꯝꯁꯤ ꯃꯃꯥꯡꯗ ꯏꯀꯥꯏꯖꯩꯌꯦꯕ꯫ ꯑꯁ, ꯅꯁꯨ ꯃꯌꯥꯝ ꯂꯣꯏ ꯇꯨꯝꯈ꯭ꯔꯦ꯫ ꯆꯠꯈ꯭ꯔꯕꯣ? ꯑꯧ꯫ ꯐꯔꯦ, ꯐꯔꯦ꯫ ꯅꯨꯡꯁꯤꯕꯩꯅ ꯃꯈꯣꯟꯗꯣ ꯊꯠ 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 ꯅꯤꯛꯄꯅꯦ꯫ ꯑꯧ꯫ ꯃꯥꯒꯤ ꯈꯪꯅꯥꯎꯗꯣ꯫ ꯑꯧ꯫ ꯈꯔ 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 ꯅꯤꯛꯄꯅꯦꯕ꯫ ꯆꯥꯛꯄꯅꯦ ꯀꯂꯪ ꯃꯩꯁꯥ ꯂꯥꯡꯂꯦꯟꯗꯣ꯫ ꯑꯣ, ꯅꯨꯡꯁꯤꯔꯕꯤ ꯍꯥꯏꯕ꯫ ꯃꯥꯅ ꯅꯨꯡꯁꯤꯔꯕꯤ ꯍꯥꯏꯗꯣꯏꯕ꯫ ꯑꯗꯩ ꯑꯃꯨꯛ ꯍꯟꯅꯅꯦ, ꯅꯨꯡꯁꯤꯅ ꯇꯨꯡ ꯏꯟꯖꯒꯦꯀꯣ, ꯑꯣ, ꯅꯨꯡꯁꯤ ꯂꯝꯖꯤꯡꯕ꯫ ꯂꯣꯏꯔꯦ ꯁꯤꯗ꯫ ꯑꯗꯩ ꯑꯇꯩ ꯑꯇꯩꯅ ꯀꯨꯗꯨꯛ ꯀꯗꯥꯛ ꯀꯨꯗꯨꯛ ꯀꯗꯥꯛ ꯈꯔ ꯁꯛꯄꯗꯤ ꯁꯛꯑꯦꯕ꯫ ꯉꯁꯤꯒꯤꯗꯤ ꯁꯤꯗ ꯂꯣꯏꯁꯜꯂꯦ꯫ ꯑꯗꯨꯅꯦ, ꯍꯩꯔꯕ ꯅꯪ ꯐꯥꯔꯕ? ꯍꯥ? ꯃꯨꯠꯇꯦ? ꯏꯁꯩ ꯐꯥꯔꯕꯣ? ꯐꯥꯔꯦ꯫ ꯐꯔꯦ, ꯐꯔꯦ, ꯑꯗꯨꯗꯤ꯫ ꯃꯈꯣꯟꯗꯣ ꯒꯗꯛ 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 ꯅꯤꯛꯑꯒ ꯁꯛꯑꯦꯕ ꯃꯥꯏ ꯁꯛꯄꯗꯣ꯫ ꯀꯃꯥꯏꯅ ꯈꯞꯄꯅꯣ ꯈꯪꯗꯦ꯫ ꯃꯁꯛꯁꯨ ꯈꯔ ꯐꯖꯩꯌꯦꯕ꯫ ꯏꯃꯥ, ꯆꯤꯡꯗ ꯁꯥꯠꯄ ꯌꯦꯡꯉꯦ ꯇꯣꯛꯑꯗ꯭ꯔꯣ? ꯍꯥ? ꯆꯤꯡꯗ ꯁꯥꯠꯄ ꯌꯦꯡꯉꯦ ꯁꯛꯈꯤꯗ꯭ꯔꯣ, ꯇꯣꯛꯑꯗ꯭ꯔꯣ? ꯁꯛꯄ ꯀꯩꯗꯧꯋꯦꯕ? ꯆꯤꯡꯗ ꯁꯥꯠꯄ ꯌꯦꯡꯉꯦ ꯂꯩ꯫ ꯍꯥ? ꯆꯤꯡꯗ ꯁꯥꯠꯄ ꯌꯦꯡꯉꯦ ꯂꯩ꯫ ꯑꯣ, ꯑꯗꯣ ꯍꯥꯏꯔꯣ, ꯍꯥꯏꯔꯣ꯫ ꯑꯗꯣ ꯍꯥꯏꯔꯣ, ꯑꯩꯒꯤꯁꯤꯅ ꯑꯃꯅꯤ꯫ ꯑꯣ, ꯀꯔꯝꯕꯅꯣ? ꯆꯤꯡꯗ ꯁꯥꯄꯤ ꯏꯉꯦꯂꯩ, ꯆꯤꯡꯅꯗꯅ ꯀꯦꯈꯤꯕ, ꯑꯣ, ꯀꯜꯂꯛꯏ, ꯀꯜꯂꯛꯏꯗ, ꯍꯩꯔꯥꯡꯒꯅꯤꯗ, ꯆꯥꯟꯅꯕ ꯍꯩꯅꯤꯗ꯫ ꯁꯤꯕꯨꯗꯤ ꯊꯣꯏꯅ ꯍꯥꯎꯕ ꯍꯩꯗꯤ ꯇꯤꯟꯖꯝꯕ ꯍꯩꯅꯤꯗ꯫ ꯂꯣꯏꯔꯦ꯫ ꯑꯃ ꯂꯣꯏꯔꯦ꯫ ꯑꯥꯎ꯫ ꯍꯩꯔꯥꯡ ꯒꯣꯏꯅꯤꯗ ꯍꯥꯏꯅ꯫ ꯌꯥꯔꯦ, ꯌꯥꯔꯦ, ꯏꯃꯥ ꯄꯣꯊꯥꯔꯣ, ꯋꯥꯔꯝꯃꯅꯤ꯫ ꯍꯣꯏ, ꯎꯏꯌꯨ ꯌꯥꯕ꯭ꯔꯥ ꯌꯦꯡꯒꯦ ꯇꯧꯕꯅꯤ꯫ ꯇꯨꯝꯕꯁꯦ ꯁꯨꯡꯇꯨꯝ ꯇꯨꯝꯃꯨ ꯌꯥꯗꯦ꯫ ꯑꯩꯗꯤꯅꯦ, ꯃꯌꯥꯡꯁꯤꯡꯗꯨꯅ ꯁꯛꯄ ꯏꯁꯩꯗꯣ ꯌꯥꯝꯅ ꯁꯨꯔꯗꯣ ꯐꯖꯩꯌꯦꯕ꯫ ꯌꯥ ꯀꯥꯗꯅ ꯑꯗꯨꯝ ꯇꯥ ꯂꯩꯕꯅꯤ ꯉꯔꯥꯡꯗꯤ꯫ ꯌꯥꯅꯤ꯫ ꯑꯧ, ꯑꯧ꯫ ꯑꯣ, ꯍꯣꯔꯦꯟ ꯍꯌꯦꯡ ꯇꯥꯔꯁꯤ꯫ ꯀꯩꯅꯣ? ꯍꯌꯦꯡ ꯑꯃꯨꯛ ꯇꯥꯔꯁꯦꯕ, ꯉꯁꯤꯗꯤ ꯊꯦꯡꯉꯦꯗꯅ꯫ ꯀꯩꯅꯣ? ꯃꯌꯥꯡꯁꯤꯡꯁꯤꯅ ꯁꯛꯄꯗꯣ, ꯚꯖꯟꯗꯣ ꯅꯠꯇ꯭ꯔꯣ? ꯑꯣ, ꯑꯩ ꯍꯩꯇꯦ ꯑꯗꯨꯗꯤ꯫ ꯃꯍꯥꯗꯦꯕꯒꯤ ꯚꯖꯟꯗꯣ꯫ ꯚꯖꯟꯅꯤ, ꯚꯖꯟꯕꯨꯗꯤ ꯑꯗꯨ ꯐꯥꯗꯦꯕ ꯑꯗꯨꯗꯤ꯫ ꯍꯣꯏ, ꯍꯣꯏ, ꯁꯨꯝ ꯇꯥꯔꯒ ꯃꯥ ꯐꯥꯖꯔꯛꯀꯅꯤ꯫ ꯁꯛꯄꯗꯅꯦ, ꯃꯊꯛꯇ ꯑꯃꯨꯛ ꯋꯥꯡꯈꯠꯄ ꯑꯃꯨꯛ ꯂꯩꯌꯦꯕ꯫ ꯑꯗꯨ ꯇꯧꯕꯗꯣ ꯌꯥꯝ ꯄꯛꯑꯦꯕ, ꯌꯥꯝ ꯐꯖꯩꯌꯦꯕ꯫ ꯍꯣꯏ, ꯍꯣꯏ꯫ ꯐꯔꯦ, ꯐꯔꯦ, ꯏꯃꯥ ꯇꯨꯝꯃꯣ꯫ ꯑꯩꯁꯨ ꯇꯨꯝꯃꯨꯔꯒꯦꯀꯣ꯫ ꯍꯣꯏ, ꯇꯨꯝꯃꯨꯔꯣ꯫ ꯑꯩꯁꯨ ꯉꯥꯏꯍꯥꯛꯇꯪ ꯎꯏꯒꯦ ꯇꯧꯅꯤ, ꯇꯨꯝꯃꯨ ꯌꯥꯗꯕꯁꯤꯅ꯫ ꯍꯣꯏ꯫ ꯇꯨꯝꯕꯅ ꯇꯪꯈꯥꯏ, ꯇꯨꯝꯗꯕꯅ ꯇꯪꯈꯥꯏ ꯇꯧꯗꯣꯏꯅꯤ꯫ ꯍꯣꯏ, ꯍꯣꯏ, ꯍꯣꯏ꯫ ꯐꯔꯦ, ꯐꯔꯦ꯫ ꯑꯗꯨꯃꯥꯏꯅ ꯉꯁꯤꯗꯤ ꯚꯤꯗꯤꯑꯣ ꯁꯨꯃꯥꯏꯅ ꯁꯨꯝ ꯂꯣꯏꯁꯤꯜꯂꯒꯦ꯫ ꯅꯨꯡꯗꯥꯡ ꯊꯦꯡꯉꯦ꯫